ngasisu mahausa-gumna mayamgidamakta nungairaba pungawari ama puduna lakjari. Wari asibu ibirakpi Siyaho Bijam. Wari asigi mamingna Sana Khomba. Mathai thaina laibak amada ningthau ama palami. Ningthau asigi maming Khamba kawi. Mahak ing tapi minungsi chawi pukning ani longde. Haidokhiba wa ngakna chatli. Wakhal lawsing leibada maming chatpa ningthau amasu oirami. Ningthau asina magi laibak asigi praja pumbada manaba mi'yengda yenglami. Magi praja singi leita laira pumnamakki awat apa pumba ningthauna yengsinbirami. Praja singnasu ningthaugi miyok michan phajaba asida ningthaubu phana nungsina sonarami. Ningthau Khamba asi lai yamna ninglami. Mahakna pukning chetna lai ningjaba asina layamna penbiraduna thaujal kaya amasu pibirani. Ningthau Khambagi mama mapa animak mahakna pakhang pungkak pharakpa matamda aruba laikannaba ngamdaba laina amana naduna sikhirami. Mama mapa laikhidraba matung angang oirabasu ningthau oibinaba mayamba manau kanasu laitabana Khambana ningthau oina laibak asibu ngaklakpani. Angang oina ningthaugi thaugai pumba purakpani. Phamnaiba amadi akhang ahai kayana khangdaba hiram kaya ningthina takpi tambiduna laibak ase mara tapna palami. Mahai masing sada landasu yamna haithoi singthoiba haibado oirami. Ningthau Khambaga pananaba mi leramdi. Maming tatabada atopa laibaki ningthau singna yamna tinarami. Asumna ningthau Khambana magi laibakta thoklakpa awa nungaida saruk loina yarami. Ningthau oire haiduna masada chauthokpa pongthokpa amata leiramdi. Atopa laibakna ningthau Khambagi laibakta landaraklabasu magi praja miyamga amatta oiba wakhalonda mateng taunaduna lan mai paknaba hotnarami. Makhoinasu adumak ngamduna ngasi phawba nungaina ayet apan leitana laibak asida hinglaklibani. Matam kharagi matung Khambagi laibaka thangnana laiba laibaki ningthau macha nupiga Khambaga punchi leipun semnanaba haiduna haina singnarami. Nupi asigi mamingna Langlen haina kaurami. Langlen masak matau yamna phajabi mi loina bahaibi pukchel sengbi mapa ningthau amadi mama leima sijana kena mauna yokcharakbi. Naitom satpi mamombu kaida soikigadage haina mikup khuding senaduna lakpani. Langlen laisa pungkak phagalakpada mangairibini. Mahak masak phajabada maming chatlami. Mahai masingchu yamna hairami. Atopa laibaktagi mabu yengba ningthau macha kaya marup laibak aduda laklami. Lakliba ningthau macha sing ado Langlena khoidaba amata yauramde. Maram aduna lakliba ningthau macha singbu mana pamdabana maram oiraga maram ama hekta haijinduna ningthau macha sing adubu thadoki. Adubu ningthau Khambabudi Langlena ahanba ubamaktada khoidajaki. Ningthau Khamba asi yengbada chungphiral chai. Masak matau yamna phajai kuchusu pali. Asumna haina singnarabanina afaba numit thaban yengduna luhongbagi numit leplami. Matam kharagi matungda Langlen amadi Khambagi punchi leipun semba adu yamna chauna laibak sin mathungna dumdamda pangthoklami. Mapa ningthauna Langlengi awatpa amata leihandana awong on yamna haplaki. Chama chamana khujing oiduna mapa ningthauna machada khudol tamlaki. Asumna ningthau Khambaga magi loinabi Langlenga yamna nungsi chanana laiminarei. Hana khangnarakpa oidrabasu asum laiminaraklabanina nongma nongmagi asum nungsinaraki. Langlensu praja miyambu yamna nungsi chanana loinarami. Imung amada punna laiminadrabasu pukminadrabasu mache manaugumna nungsina loinarami. Langlengi matauda praja miyamsu wakhalda harauba pokjai. Asumna ningthau Khamba amasung Sija Langlen makoi anigi marakta arotpa wa amata thamnadana makoi animak amana amada phongdoknai. Asumna asum leirakpana tha kharasu haujinkhirani. Matam madi lepa leita khamba yadana asum chatkibana matam kharagi matungda
ꯂꯥꯡꯂꯦꯟꯗꯣ ꯅꯧꯄꯨꯔꯛꯂꯝꯃꯤ꯫ ꯄꯥꯎ ꯑꯁꯤ ꯇꯥꯕꯗ ꯅꯤꯡꯊꯧ ꯈꯝꯕꯗꯨ ꯌꯥꯝꯅ ꯍꯔꯥꯎꯈꯤ꯫ ꯃꯄꯨꯔꯣꯏꯕ ꯅꯤꯡꯊꯧꯅ ꯍꯔꯥꯎꯖꯕꯁꯤ ꯎꯕꯗ ꯃꯥꯒꯤ ꯇꯥꯂꯣꯏ ꯂꯥꯡꯂꯦꯟꯁꯨ ꯌꯥꯝꯅ ꯍꯔꯥꯎꯖꯔꯝꯃꯤ꯫ ꯅꯤꯡꯊꯧꯒꯤ ꯂꯣꯏꯅꯕꯤꯒꯤ ꯍꯔꯥꯎꯕ ꯅꯨꯡꯉꯥꯏꯕ ꯄꯥꯎꯗꯨ ꯇꯥꯕꯗ ꯄ꯭ꯔꯖꯥ ꯃꯤꯌꯥꯝꯗꯣ ꯑꯄꯦꯟꯕ ꯄꯣꯛꯆꯩ꯫ ꯄꯥꯎ ꯑꯁꯤ ꯇꯥꯕꯗ ꯅꯨꯡꯉꯥꯏꯃꯟꯗꯨꯅ ꯅꯤꯡꯊꯧ ꯈꯝꯕꯅ ꯑꯆꯧꯕ ꯆꯥꯛꯂꯦꯟ ꯑꯃ ꯁꯤꯜꯂꯝꯃꯤ꯫ ꯂꯥꯡꯂꯦꯟꯒꯤ ꯃꯄꯥꯅꯤꯡꯊꯧ ꯑꯃꯗꯤ ꯃꯃꯥ ꯂꯩꯃ ꯁꯤꯖꯗꯁꯨ ꯅꯨꯡꯉꯥꯏꯕ ꯄꯥꯎ ꯑꯁꯦ ꯃꯤ ꯊꯥꯗꯨꯅ ꯇꯥꯍꯜꯂꯝꯃꯤ꯫ ꯑꯁꯨꯝꯅ ꯂꯥꯡꯂꯦꯟꯕꯨ ꯑꯁꯣꯏ ꯑꯉꯥꯝ ꯌꯥꯎꯗꯅꯕ ꯍꯥꯏꯗꯨꯅ ꯈꯝꯕꯅ ꯆꯦꯛꯁꯤꯟꯅ ꯁꯦꯟꯅꯅꯕ ꯃꯅꯥꯏꯁꯤꯡꯗ ꯏꯇꯠ ꯇꯠꯇꯅ ꯍꯥꯏꯔꯝꯃꯤ꯫ ꯅꯤꯡꯊꯧ ꯈꯝꯕꯗꯤ ꯂꯩꯕꯥꯛꯀꯤ ꯊꯧ ꯄꯨꯝꯕ ꯄꯨꯕꯅ ꯃꯥꯒꯤ ꯁꯤꯖꯕꯨ ꯁꯦꯟꯅꯕꯒꯤ ꯃꯇꯝ ꯏꯐꯪ ꯐꯪꯂꯝꯗꯦ꯫ ꯃꯄꯨꯔꯣꯏꯕꯅ ꯐꯅ ꯆꯤꯟꯈ꯭ꯔꯕꯁꯨ ꯁꯤꯖꯗꯣ ꯁꯥꯎꯅꯤꯡꯕ ꯃꯂꯣꯝ ꯊꯝꯕꯗꯤ ꯈꯛ ꯇꯧꯔꯝꯗꯦ꯫ ꯑꯗꯨꯃꯛ ꯐꯅ ꯈꯟꯗꯣꯛꯇꯨꯅ ꯃꯥꯕꯨ ꯁꯦꯟꯅꯕꯤ ꯃꯅꯥꯏꯁꯤꯡꯒ ꯃꯇꯝ ꯂꯦꯟꯕ ꯑꯣꯏꯅ ꯂꯩꯕꯥꯛꯀꯤ ꯑꯃꯗꯤ ꯑꯇꯩ ꯑꯇꯣꯞꯄ ꯀꯌꯥꯒꯤ ꯋꯥꯔꯤ ꯁꯥꯗꯨꯅ ꯉꯥꯏꯍꯥꯛ ꯑꯋꯥ ꯄꯣꯊꯥꯗꯨꯅ ꯂꯩꯃꯤꯟꯅꯔꯝꯃꯤ꯫ ꯃꯇꯝ ꯃꯥꯗꯤ ꯂꯦꯡꯗꯅ ꯂꯩꯌꯨ ꯍꯥꯏꯕ ꯌꯥꯗꯕꯅꯤꯅ ꯂꯥꯡꯂꯦꯟꯁꯨ ꯊꯥꯁꯤꯡ ꯁꯨꯖꯤꯜꯂꯛꯂꯦ꯫ ꯅꯤꯡꯊꯧ ꯈꯝꯕꯁꯨ ꯍꯧꯖꯤꯛꯇꯤ ꯂꯩꯕꯥꯛꯀꯤ ꯊꯧ ꯑꯆꯤꯟꯕ ꯀꯌꯥ ꯂꯩꯔꯕꯁꯨ ꯑꯉꯝ ꯑꯊꯧꯁꯤꯡꯗ ꯑꯌꯥꯝꯕ ꯁꯤꯟꯅꯔꯝꯃꯤ꯫ ꯑꯗꯨꯒ ꯃꯥꯅ ꯂꯥꯡꯂꯦꯟꯕꯨ ꯁꯦꯟꯅꯗꯨꯅ ꯂꯩꯔꯝꯃꯤ꯫ ꯅꯨꯃꯤꯠ ꯈꯔꯅꯤꯒꯤ ꯃꯇꯨꯡ ꯂꯥꯡꯂꯦꯟꯁꯨ ꯑꯁꯣꯏ ꯑꯉꯥꯝ ꯌꯥꯎꯗꯅ ꯃꯆꯥꯅꯨꯄꯥ ꯑꯃ ꯐꯪꯖꯔꯝꯃꯤ꯫ ꯅꯨꯄꯥ ꯑꯣꯏꯅ ꯄꯣꯛꯂꯛꯄꯁꯤꯗ ꯅꯤꯡꯊꯧ ꯈꯝꯕꯗꯤ ꯍꯥꯟꯅ ꯍꯔꯥꯎꯔꯝꯕꯗꯒꯤ ꯑꯃꯨꯛꯀ ꯍꯦꯟꯅ ꯍꯔꯥꯎ ꯃꯊꯣꯏ ꯀꯥꯔꯝꯃꯤ꯫ ꯃꯆꯥꯅ ꯇꯥꯏꯕꯪꯄꯥꯜ ꯑꯁꯤꯗ ꯈꯣꯡꯗꯥꯔꯛꯄꯒꯤ ꯍꯔꯥꯎꯕ ꯐꯣꯡꯗꯣꯛꯄ ꯑꯣꯏꯅ ꯀꯣꯅꯨꯡꯗꯨ ꯐꯖꯕ ꯂꯩꯇꯦꯡ ꯀꯌꯥ ꯑꯃ ꯈꯨꯠꯍꯩꯕꯁꯤꯡꯗ ꯇꯧꯍꯜꯂꯝꯃꯤ꯫ ꯑꯗꯨꯒ ꯐꯝꯅꯥꯏꯕ ꯀꯌꯥ ꯑꯃꯗꯤ ꯄ꯭ꯔꯖꯥ ꯃꯤꯌꯥꯝꯒ ꯄꯨꯟꯅ ꯆꯥꯛꯂꯦꯟ ꯑꯆꯧꯕ ꯑꯃ ꯅꯤꯡꯊꯧ ꯈꯝꯕꯅ ꯁꯤꯜ ꯂꯥꯡꯂꯝꯃꯤ꯫ ꯀꯣꯅꯨꯡꯒꯤ ꯊꯣꯡ ꯊꯥꯛꯄ ꯍꯩꯕ ꯄꯨꯖꯥꯔꯤ ꯃꯀꯣꯛꯁꯤꯡꯅ ꯂꯥꯛꯂꯤꯕ ꯃꯤꯌꯥꯝꯕꯨ ꯄꯦꯟꯅꯅꯕ ꯍꯣꯠꯅꯔꯝꯃꯤ꯫ ꯃꯁꯤꯒꯤ ꯊꯪꯅꯕ ꯅꯨꯃꯤꯠꯇꯁꯨ ꯑꯇꯣꯞꯄ ꯂꯩꯕꯥꯛꯀꯤ ꯄ꯭ꯔꯖꯥꯁꯤꯡꯕꯨꯁꯨ ꯕꯥꯔꯇꯣꯟ ꯇꯧꯗꯨꯅ ꯆꯥꯛꯂꯦꯟ ꯆꯥꯅꯅꯕ ꯀꯧꯔꯝꯃꯤ꯫ ꯂꯥꯏꯅꯤꯡꯕ ꯑꯁꯣꯟ ꯑꯅꯥ ꯀꯌꯥꯁꯨ ꯅꯤꯡꯊꯧꯅ ꯃꯅꯥꯏ ꯊꯥꯗꯨꯅ ꯕꯥꯔꯇꯣꯟ ꯇꯧꯍꯜꯂꯝꯃꯤ꯫ ꯑꯁꯨꯝꯅ ꯂꯥꯛꯂꯤꯕ ꯃꯤꯌꯥꯝꯁꯤꯡꯒꯤ ꯃꯕꯨꯛ ꯄꯦꯟꯅꯕ ꯅꯤꯡꯊꯧ ꯈꯝꯕꯅ ꯍꯣꯠꯅꯔꯝꯃꯤ꯫ ꯀꯣꯅꯨꯡꯒꯤ ꯂꯩꯔꯤꯕ ꯑꯍꯩꯕ ꯄꯨꯖꯥꯔꯤꯁꯤꯡꯗ ꯂꯥꯛꯂꯤꯕ ꯃꯤꯌꯥꯝꯒꯤ ꯄꯦꯟꯅꯕ ꯃꯊꯦꯜ ꯂꯨꯀꯣꯏ ꯀꯌꯥ ꯊꯣꯡ ꯊꯥꯛ ꯇꯧꯍꯜꯂꯝꯃꯤ꯫ ꯄꯦꯜꯂꯕ ꯄ꯭ꯔꯖꯥꯁꯤꯡꯅ ꯅꯤꯡꯊꯧ ꯈꯝꯕꯕꯨ ꯍꯟꯅ ꯍꯟꯅ ꯊꯥꯒꯠꯄ ꯐꯣꯡꯗꯣꯛꯂꯝꯃꯤ꯫ ꯑꯗꯨꯒ ꯃꯥꯒꯤ ꯀꯣꯅꯨꯡꯒꯤ ꯂꯩꯔꯤꯕ ꯄꯨꯖꯥꯔꯤꯁꯤꯡꯕꯨꯁꯨ ꯊꯥꯒꯠꯄ ꯐꯣꯡꯗꯣꯛꯂꯝꯃꯤ꯫ ꯆꯥꯛꯂꯦꯟ ꯆꯥꯔꯕ ꯂꯣꯏꯔꯕ ꯃꯇꯨꯡ ꯃꯥꯒꯤ ꯂꯩꯕꯥꯛꯇ ꯍꯟꯅꯈ꯭ꯔꯦ꯫ ꯑꯁꯨꯝꯅ ꯂꯥꯏꯅꯤꯡꯕ ꯑꯁꯣꯟ ꯑꯅꯥ ꯀꯌꯥꯅꯁꯨ ꯅꯤꯡꯊꯧ ꯈꯝꯕ ꯑꯃꯗꯤ ꯁꯤꯖ ꯂꯥꯡꯂꯦꯟꯕꯨ ꯑꯐꯕꯇ ꯑꯣꯏꯌꯨ ꯍꯥꯏꯗꯨꯅ ꯍꯥꯏꯔꯝꯃꯤ꯫ ꯑꯃꯁꯨꯡ ꯃꯈꯣꯏ ꯑꯅꯤꯅ ꯇꯨꯡꯗ ꯄꯣꯛꯂꯛꯀꯗꯕ ꯃꯆꯥꯁꯤꯡꯕꯨꯁꯨ ꯃꯤꯊꯣꯏ ꯃꯤꯍꯦꯟꯕꯇ ꯑꯣꯏꯌꯨ ꯍꯥꯏꯗꯨꯅ ꯃꯪꯒꯣꯜ ꯄꯤꯕꯤꯔꯝꯃꯤ꯫ ꯍꯧꯖꯤꯛꯇꯤ ꯇꯤꯜꯂꯝꯕ ꯂꯥꯡꯂꯝꯕ ꯃꯤꯌꯥꯝ ꯄꯨꯝꯕ ꯆꯠꯅꯈ꯭ꯔꯦ꯫ ꯅꯤꯡꯊꯧ ꯃꯥꯏ ꯆꯣꯞꯇꯅꯕ ꯄꯨꯖꯥꯔꯤꯁꯤꯡꯅ ꯃꯥꯒꯤ ꯉꯝꯖꯕ ꯊꯥꯛꯇ ꯍꯣꯠꯅꯕꯗꯨ ꯅꯤꯡꯊꯧꯅ ꯈꯪꯕꯤꯔꯗꯨꯅ ꯃꯤꯌꯥꯝ ꯍꯟꯅꯈ꯭ꯔꯕ ꯃꯇꯝ ꯑꯁꯤꯗ ꯄꯨꯖꯥꯔꯤ ꯃꯌꯥꯝꯕꯨ ꯀꯧꯁꯤꯟꯗꯨꯅ ꯑꯄꯦꯟꯕ ꯅꯨꯡꯉꯥꯏꯕ ꯋꯥꯍꯩ ꯀꯌꯥ ꯍꯥꯏꯗꯨꯅ ꯃꯈꯣꯏꯕꯨ ꯄꯨꯛꯅꯤꯡ ꯊꯧꯒꯠꯄꯤꯔꯝꯃꯤ꯫ ꯉꯥꯏꯍꯥꯛꯀꯤ ꯃꯇꯨꯡ ꯆꯥꯕ ꯊꯛꯄ ꯂꯣꯏꯔꯗꯨꯅ ꯄꯨꯖꯥꯔꯤꯁꯤꯡ ꯑꯗꯣ ꯃꯌꯨꯝ ꯃꯌꯨꯝꯗ ꯍꯟꯅꯈ꯭ꯔꯦ꯫ ꯂꯥꯡꯉꯝꯕ ꯃꯌꯥꯝꯗꯣ ꯍꯧꯖꯤꯛꯇꯤ ꯏꯆꯤꯛ ꯆꯤꯛꯂꯦ꯫ ꯃꯅꯥꯏ ꯑꯃ ꯆꯪꯂꯛꯇꯨꯅ ꯅꯤꯡꯊꯧ ꯈꯝꯕꯗ ꯑꯁꯨꯝꯅ ꯍꯥꯏꯔꯛꯏ, "ꯏꯅꯤꯡꯊꯧ, ꯅꯅꯥꯏ ꯑꯩꯈꯣꯏꯅ ꯏꯕꯨꯡꯉꯣ ꯑꯃꯗꯤ ꯏꯕꯦꯝꯃꯒꯤ ꯆꯥꯅ ꯊꯛꯅꯕ ꯁꯤꯜ ꯂꯥꯡꯕ ꯂꯣꯏꯖꯔꯤ꯫ ꯑꯗꯨꯅ ꯂꯦꯡꯊꯣꯛꯄꯤꯔꯁꯤ"꯫ ꯑꯁꯤ ꯍꯥꯏꯔꯝꯂꯒ ꯃꯅꯥꯏ ꯅꯨꯄꯥ ꯑꯗꯣ ꯊꯣꯛꯈ꯭ꯔꯦ꯫ ꯆꯥꯕ ꯂꯣꯏꯁꯤꯜꯂꯕ ꯃꯇꯨꯡ ꯇꯨꯝꯅ ꯍꯤꯞꯅꯕꯒꯤ ꯃꯇꯝꯅꯤ꯫ ꯅꯤꯡꯊꯧ ꯈꯝꯕꯅ ꯃꯥꯒꯤ ꯇꯥꯂꯣꯏ ꯂꯥꯡꯂꯦꯟꯗ ꯑꯁꯨꯝꯅ ꯍꯥꯏꯔꯛꯏ, "ꯏꯆꯥꯒꯤ ꯃꯤꯡꯁꯤꯗꯤ ꯃꯄꯥ ꯑꯩꯅ ꯄꯥꯏꯈꯣꯝꯕ ꯍꯥꯏꯅ ꯉꯁꯤꯗꯒꯤ ꯊꯣꯜꯂꯕꯅꯤꯀꯣ"꯫ ꯑꯁꯨꯝꯅ ꯃꯆꯥꯗ ꯅꯨꯡꯁꯤꯅ ꯌꯦꯡꯗꯨꯅ ꯉꯥꯏꯍꯥꯛ ꯂꯩꯔꯝꯂꯒ ꯃꯈꯣꯏꯁꯨ ꯇꯨꯝꯊꯈ꯭ꯔꯦ꯫ ꯑꯁꯨꯝꯅ ꯃꯇꯝꯗꯤ ꯂꯦꯞꯄ ꯂꯩꯇꯕꯅ ꯑꯁꯨꯝ ꯍꯧꯈ꯭ꯔꯦ꯫ ꯅꯤꯡꯊꯧ ꯈꯝꯕꯒꯤ ꯃꯆꯥꯅꯨꯄꯥ ꯄꯥꯏꯈꯣꯝꯕꯁꯨ ꯄꯨꯡꯀꯛ ꯆꯥꯎꯔꯛꯂꯕ ꯃꯇꯝ ꯍꯥꯏꯕꯗꯣ ꯑꯣꯏꯔꯛꯂꯦ꯫ ꯄꯥꯏꯈꯣꯝꯕ ꯃꯄꯥ ꯅꯤꯡꯊꯧ ꯈꯝꯕꯒ ꯃꯁꯛ ꯃꯇꯧ ꯌꯥꯝꯅ ꯃꯥꯟꯅꯩ꯫ ꯄꯥꯏꯈꯣꯝꯕ ꯑꯉꯥꯡ ꯑꯣꯏꯖꯔꯕꯁꯨ ꯃꯆꯤꯟ ꯃꯈꯥ ꯌꯥꯝꯅ ꯐꯔꯝꯃꯤ꯫ ꯋꯥ ꯉꯥꯡꯊꯣꯛ ꯁꯛꯇꯣꯔꯛꯄꯗ ꯃꯤꯅ ꯅꯨꯡꯁꯤꯕ ꯑꯉꯥꯡ ꯍꯥꯏꯕꯗꯣ ꯑꯣꯏꯔꯝꯃꯤ꯫ ꯄꯥꯏꯈꯣꯝꯕꯕꯨ ꯃꯍꯩ ꯃꯁꯤꯡ ꯇꯝꯕꯤꯅꯕ ꯑꯣꯖꯥ ꯒꯨꯔꯨ ꯀꯌꯥ ꯀꯧꯗꯨꯅ ꯇꯥꯛꯍꯟ ꯇꯝꯍꯜꯂꯝꯃꯤ꯫ ꯑꯉꯥꯡ ꯑꯣꯏꯔꯕꯁꯨ ꯄꯥꯏꯈꯣꯝꯕ ꯑꯣꯖꯥ ꯒꯨꯔꯨꯅ ꯇꯥꯛꯄ ꯄꯨꯝꯅꯃꯛ ꯃꯕꯨꯛꯅꯤꯡ ꯆꯪꯅ ꯇꯥꯔꯝꯃꯤ꯫ ꯃꯄꯥ ꯅꯤꯡꯊꯧꯒꯨꯝꯅ ꯄꯥꯏꯈꯣꯝꯕꯁꯨ ꯁꯥꯗ ꯂꯥꯟꯗ ꯊꯧꯔꯝꯃꯤ꯫ ꯃꯆꯥꯒꯤ ꯑꯁꯤꯒꯨꯝꯕ ꯃꯇꯧꯗ ꯃꯄꯥ ꯅꯤꯡꯊꯧꯗꯨ ꯃꯕꯨꯛꯅꯤꯡꯗ ꯄꯦꯟꯖꯕ ꯃꯤꯅꯣꯛ ꯑꯃ ꯅꯣꯛꯆꯔꯝꯃꯤ꯫ ꯂꯩꯃ ꯁꯤꯖ ꯂꯥꯡꯂꯦꯟꯁꯨ ꯑꯃꯨꯛꯀ ꯅꯧꯄꯨꯔꯛꯂꯦ꯫ ꯃꯆꯥꯅꯨꯄꯥ ꯄꯥꯏꯈꯣꯝꯕꯁꯨ ꯃꯄꯥ ꯃꯃꯥꯅ ꯍꯥꯏꯕ ꯏꯜꯂꯝꯃꯤ꯫ ꯋꯥꯈꯜ ꯇꯥꯏ, ꯑꯗꯨꯅ ꯁꯦꯟꯅꯕꯗ ꯌꯥꯝꯅ ꯋꯥꯕ ꯍꯥꯏꯕꯗꯣ ꯑꯣꯏꯔꯝꯗꯦ꯫ ꯑꯉꯥꯡꯗꯤ ꯅꯤꯡꯊꯥꯗ ꯈꯪꯏ ꯍꯥꯏꯕꯗꯨꯅꯤ꯫
ꯄꯥꯏꯈꯣꯝꯕꯒꯤ ꯃꯇꯧ ꯇꯧꯊꯣꯔꯛꯄ ꯊꯕꯛꯁꯤ ꯑꯍꯜ ꯑꯃꯅ ꯇꯧꯕꯒ ꯃꯥꯟꯅꯩ, ꯂꯧꯁꯤꯡ ꯌꯥꯝꯅ ꯂꯩꯕ ꯍꯥꯏꯕꯗꯣ ꯑꯣꯏꯔꯝꯃꯤ꯫ ꯃꯇꯝ ꯈꯔꯒꯤ ꯃꯇꯨꯡ ꯄꯥꯏꯈꯣꯝꯕꯒꯤ ꯃꯃꯥ ꯂꯥꯡꯂꯦꯟꯁꯨ ꯑꯃꯨꯛꯀ ꯅꯧꯄꯨꯔꯝꯃꯤ꯫ ꯃꯆꯥꯅꯨꯄꯥ ꯑꯣꯏꯅ ꯑꯅꯤꯔꯛ ꯁꯨꯕ ꯑꯣꯏꯅ ꯐꯪꯖꯔꯤ꯫ ꯅꯤꯡꯊꯧꯗꯣ ꯄꯥꯎꯁꯤ ꯇꯥꯕꯗ ꯍꯔꯥꯎꯕꯒꯤ ꯉꯝꯈꯩ ꯂꯩꯈꯤꯗ꯭ꯔꯦ꯫ ꯃꯆꯥꯅꯨꯄꯥ ꯑꯅꯤ ꯁꯨꯔꯕꯅꯤꯅ ꯃꯈꯣꯏꯅ ꯂꯩꯈꯤꯗ꯭ꯔꯕ ꯃꯇꯨꯡ ꯃꯆꯤꯟ ꯃꯅꯥꯎ ꯑꯅꯤꯅ ꯂꯩꯕꯥꯛ ꯑꯁꯤꯕꯨ ꯅꯤꯡꯊꯤꯅ ꯄꯥꯟꯕ ꯉꯝꯂꯒꯅꯤ ꯍꯥꯏꯅ ꯄꯨꯛꯅꯤꯡꯗ ꯈꯟꯖꯩ꯫ ꯑꯁꯨꯝꯅ ꯃꯆꯥꯅꯨꯄꯥ ꯑꯍꯜ ꯄꯥꯏꯈꯣꯝꯕ ꯄꯣꯛꯄꯗ ꯇꯧꯈꯤꯕꯒꯨꯝ ꯅꯧꯅ ꯄꯣꯛꯄꯗ ꯉꯥꯏꯔꯤꯕ ꯃꯆꯥ ꯑꯁꯤꯒꯤ ꯃꯇꯥꯡꯗꯁꯨ ꯅꯤꯡꯊꯧꯅ ꯀꯣꯅꯨꯡꯗ ꯑꯆꯧꯕ ꯆꯥꯛꯂꯦꯟ ꯁꯤꯟꯗꯨꯅ ꯍꯔꯥꯎꯕ ꯐꯣꯡꯗꯣꯛꯏ꯫ ꯃꯆꯥꯅꯨꯄꯥ ꯑꯇꯣꯝꯕꯒꯤ ꯃꯃꯤꯡꯗꯤ ꯃꯃꯥ ꯏꯕꯦꯝꯃꯅ ꯅꯨꯡꯁꯤꯅ ꯄꯥꯔꯤ ꯍꯥꯏꯅ ꯃꯤꯡꯊꯣꯜꯂꯤ꯫ ꯑꯁꯨꯝꯅ ꯄꯥꯔꯤ ꯃꯇꯝꯒꯤ ꯃꯇꯨꯡ ꯏꯟꯅ ꯆꯥꯎꯔꯛꯂꯦ꯫ ꯃꯈꯣꯡ ꯊꯥꯡꯗꯨꯅ ꯆꯠꯄ, ꯀꯣꯏꯆꯦꯟ ꯆꯦꯟꯕ ꯍꯩꯕ ꯃꯇꯝ ꯍꯥꯏꯕꯗꯣ ꯑꯣꯏꯔꯛꯂꯦ꯫ ꯃꯇꯝ ꯑꯁꯤꯗꯅꯤ ꯃꯃꯥ ꯂꯥꯡꯂꯦꯟꯅ ꯃꯆꯟꯅꯨꯄꯤ ꯁꯥꯟꯊꯂꯦꯝꯕꯤ ꯄꯣꯛꯄꯗ ꯂꯩꯈꯤꯗꯕꯁꯤ꯫ ꯍꯔꯥꯎ ꯍꯔꯥꯎꯅ ꯂꯩꯃꯤꯟꯅꯔꯝꯕ ꯃꯃꯥꯅ ꯃꯈꯣꯏꯕꯨ ꯍꯨꯟꯗꯣꯛꯂꯝꯂꯕꯗ ꯃꯆꯥ ꯑꯣꯏꯔꯤꯕ ꯄꯥꯏꯈꯣꯝꯕ ꯑꯃꯗꯤ ꯄꯥꯔꯤ ꯑꯅꯤ ꯑꯗꯣ ꯌꯥꯝꯅ ꯀꯞꯂꯝꯃꯤ꯫ ꯃꯃꯥꯅ ꯃꯈꯣꯏꯕꯨ ꯍꯨꯟꯗꯣꯛꯇꯨꯅ ꯆꯠꯈ꯭ꯔꯦ, ꯄꯨꯟꯁꯤꯒꯤ ꯑꯣꯏꯅ ꯍꯜꯂꯛꯂꯔꯣꯏ ꯈꯜꯂꯨꯕꯗ ꯑꯃꯨꯛꯀ ꯍꯦꯟꯅ ꯀꯞꯈ꯭ꯔꯦ꯫ ꯅꯤꯡꯊꯧ ꯈꯝꯕ ꯃꯥꯒꯤ ꯂꯣꯏꯅꯕꯤ ꯂꯩꯈꯤꯗꯕꯗ ꯌꯥꯝꯅ ꯀꯞꯈꯤ꯫ ꯄꯤꯛꯂꯤꯕ ꯃꯆꯥ ꯑꯍꯨꯝꯕꯨ ꯌꯦꯡꯗꯨꯅ ꯅꯤꯡꯉꯝꯗꯅ ꯁꯣꯟꯖꯩ꯫ ꯅꯈꯣꯏꯒꯤ ꯅꯔꯥꯏꯕꯛ ꯑꯁꯦ ꯑꯣꯟꯊꯣꯛꯅꯁꯨ ꯊꯤꯅ ꯇꯝꯂꯝꯈ꯭ꯔꯦꯗ ꯏꯆꯥꯁꯥ꯫ ꯑꯁꯨꯝꯅ ꯑꯁꯨꯝ ꯍꯧꯈꯤꯕꯅ ꯂꯥꯡꯂꯦꯟꯅ ꯂꯩꯈꯤꯗꯕ ꯆꯍꯤ ꯑꯃ ꯍꯦꯜꯂꯤ꯫ ꯂꯩꯕꯥꯛꯀꯤ ꯐꯝꯅꯥꯏꯕꯁꯤꯡꯅ ꯅꯤꯡꯊꯧ ꯈꯝꯕꯗ ꯅꯨꯄꯤ ꯑꯃ ꯊꯤꯅꯅꯕ ꯍꯥꯏꯔꯝꯃꯤ꯫ ꯅꯥꯃ ꯇꯥꯗꯨꯅ ꯂꯩꯕꯥꯛ ꯉꯥꯛꯄ ꯑꯁꯤ ꯑꯐꯕ ꯈꯨꯗꯝ ꯅꯠꯇꯦ ꯍꯥꯏꯗꯨꯅ ꯂꯩꯕꯥꯛꯀꯤ ꯐꯝꯅꯥꯏꯕꯁꯤꯡꯅ ꯅꯤꯡꯊꯧ ꯈꯝꯕꯗ ꯇꯣꯏꯅ ꯇꯣꯏꯅ ꯍꯥꯏꯔꯝꯃꯤ꯫ ꯅꯤꯡꯊꯧ ꯈꯝꯕ ꯃꯈꯣꯏꯅ ꯔꯥꯅꯤ ꯑꯃ ꯊꯤꯅꯕ ꯐꯅ ꯍꯥꯏꯔꯕꯁꯨ ꯃꯍꯥꯛꯅ ꯌꯥꯔꯝꯗꯦ꯫ ꯃꯔꯝꯗꯤ ꯃꯍꯥꯛꯅ ꯅꯨꯄꯤ ꯑꯃꯨꯛ ꯊꯤꯔꯕꯗꯤ ꯄꯤꯛꯂꯤꯕ ꯃꯆꯥ ꯑꯍꯨꯝ ꯑꯁꯦ ꯂꯥꯛꯀꯗꯧꯔꯤꯕ ꯅꯨꯄꯤ ꯑꯗꯨꯅ ꯂꯨꯅ ꯅꯨꯡꯁꯤꯅ ꯌꯦꯡꯕ ꯉꯝꯂꯣꯏ ꯈꯟꯕꯒꯤꯅꯤ꯫ ꯃꯇꯧ ꯑꯁꯨꯝꯅ ꯃꯆꯥ ꯑꯍꯨꯝ ꯅꯣꯡꯃ ꯅꯣꯡꯃꯒꯤ ꯆꯥꯎꯕ ꯁꯔꯦꯞ ꯐꯥꯔꯛꯂꯦ꯫ ꯄꯥꯏꯈꯣꯝꯕꯗꯤ ꯄꯥꯈꯪ ꯃꯆꯥ ꯍꯥꯏꯕꯗꯣ ꯐꯥꯔꯛꯂꯦ, ꯑꯗꯨꯒ ꯃꯅꯥꯎꯅꯨꯄꯥ ꯄꯥꯔꯤꯅ ꯄꯨꯡꯀꯛ ꯆꯥꯎꯕ ꯍꯥꯏꯕꯗꯣ ꯑꯣꯏꯔꯛꯂꯦ꯫ ꯃꯆꯜ ꯅꯨꯄꯤꯗꯤ ꯄꯤꯛꯂꯤ ꯁꯨꯞꯅꯇꯒꯤ ꯆꯍꯤ 10 ꯈꯛꯇꯃꯛ ꯁꯨꯕꯇ ꯃꯉꯥꯏꯔꯤ꯫ ꯃꯆꯤꯟ ꯃꯅꯥꯎ ꯑꯅꯤꯅ ꯃꯈꯣꯏ ꯃꯆꯜ ꯅꯨꯄꯤ ꯁꯥꯟꯊꯂꯦꯝꯕꯤꯕꯨ ꯌꯥꯝꯅ ꯅꯨꯡꯁꯤꯖꯩ, ꯑꯗꯨꯒ ꯂꯨꯅꯁꯨ ꯇꯧꯔꯝꯃꯤ꯫ ꯃꯆꯟꯗ ꯑꯇꯣꯞꯄ ꯃꯤꯅ ꯃꯃꯤꯠꯅ ꯀꯟꯅ ꯌꯦꯡꯍꯟꯗꯦ꯫ ꯃꯃꯥ ꯃꯁꯛ ꯈꯪꯗꯅ ꯆꯥꯎꯔꯛꯈꯤꯕꯤ ꯁꯥꯟꯊꯂꯦꯝꯕꯤꯅꯁꯨ ꯃꯥꯒꯤ ꯃꯕꯨꯡ ꯑꯅꯤꯕꯨ ꯌꯥꯝꯅ ꯅꯨꯡꯁꯤꯖꯩ꯫ ꯃꯈꯣꯏꯅ ꯍꯥꯏꯕ ꯋꯥꯗ ꯅꯣꯡꯃꯇ ꯍꯤꯛꯇꯣꯛꯇꯦ꯫ ꯑꯁꯨꯝꯅ ꯆꯍꯤ ꯀꯌꯥꯁꯨ ꯍꯧꯖꯤꯟꯈ꯭ꯔꯦ꯫ ꯄꯥꯏꯈꯣꯝꯕꯁꯨ ꯍꯧꯖꯤꯛꯇꯤ ꯄꯥꯈꯪ ꯃꯄꯨꯡ ꯐꯥꯔꯤ꯫ ꯂꯨꯍꯣꯡꯕꯒꯤ ꯆꯞ ꯆꯥꯕ ꯃꯇꯝ ꯍꯥꯏꯕꯗꯨ ꯑꯣꯏꯔꯛꯂꯤ꯫ ꯃꯄꯥ ꯅꯤꯡꯊꯧꯅ ꯃꯥꯒꯤꯗꯃꯛꯇ ꯅꯨꯄꯤ ꯍꯥꯏꯅꯕ ꯆꯠꯅꯕ ꯍꯣꯠꯅꯔꯝꯃꯤ꯫ ꯍꯥꯏꯅꯕ ꯆꯠꯀꯗꯧꯔꯤꯕꯁꯤ ꯃꯈꯣꯏꯒꯤ ꯂꯩꯕꯥꯛꯀ ꯊꯪꯅꯕ ꯂꯩꯕꯥꯛꯇꯅꯤ꯫ ꯑꯁꯣꯝꯗꯁꯨ ꯍꯥꯟꯅ ꯃꯤ ꯊꯥꯗꯨꯅ ꯄꯥꯎ ꯄꯤꯈ꯭ꯔꯕꯅꯤꯅ ꯅꯤꯡꯊꯧ ꯈꯝꯕ ꯂꯥꯛꯀꯅꯤ ꯍꯥꯏꯕꯁꯤ ꯃꯈꯣꯏꯅꯁꯨ ꯈꯪꯂꯝꯃꯤ꯫ ꯑꯁꯨꯝ ꯇꯧꯅ ꯊꯪꯅꯕ ꯂꯩꯕꯥꯛꯀꯤ ꯅꯤꯡꯊꯧ ꯃꯆꯥꯅꯨꯄꯤ ꯁꯤꯟꯊꯥꯕꯨ ꯄꯥꯏꯈꯣꯝꯕꯒꯤꯗꯃꯛꯇ ꯍꯥꯏꯅꯕ ꯂꯥꯛꯂꯤ꯫ ꯏꯆꯝ ꯆꯝꯕ ꯏꯃꯨꯡꯒꯤ ꯃꯤ ꯑꯣꯏꯗꯕꯅ ꯁꯤꯟꯊꯥꯒꯤ ꯃꯄꯥ ꯅꯤꯡꯊꯧꯅꯁꯨ ꯃꯥꯏ ꯆꯣꯞꯇꯅꯕ ꯍꯣꯠꯅꯖꯔꯝꯃꯤ꯫ ꯂꯥꯛꯂꯤꯕꯁꯤꯡꯗꯨꯒ ꯍꯔꯥꯎ ꯍꯔꯥꯎꯅ ꯋꯥꯔꯤ ꯉꯥꯏꯍꯥꯛ ꯁꯥꯟꯅꯔꯤ꯫ ꯀꯥꯏꯅꯊꯪꯗ ꯋꯥꯔꯤꯒꯤ ꯂꯣꯏꯁꯟꯐꯝꯁꯨ ꯄꯤꯈ꯭ꯔꯦ, ꯑꯗꯨꯒ ꯃꯆꯥ ꯊꯥꯖ ꯌꯣꯟꯖꯕꯒꯤ ꯋꯥꯐꯝꯁꯨ ꯌꯥꯅꯔꯤ꯫ ꯑꯊꯨꯕ ꯃꯇꯝꯗ ꯂꯨꯍꯣꯡꯕꯒꯤ ꯅꯨꯃꯤꯠꯁꯨ ꯂꯦꯞꯅꯅꯕ ꯍꯥꯏꯅꯔꯤ꯫ ꯅꯤꯡꯊꯧ ꯈꯝꯕꯅ ꯁꯤꯟꯊꯥꯒꯤ ꯃꯄꯥ ꯅꯤꯡꯊꯧꯗ ꯂꯨꯍꯣꯡꯕꯁꯤ ꯄꯥꯡꯊꯣꯛꯇ꯭ꯔꯤꯉꯩ ꯁꯤꯟꯊꯥ ꯑꯃꯗꯤ ꯄꯥꯏꯈꯣꯝꯕ ꯃꯈꯣꯏ ꯑꯅꯤ ꯁꯈꯪ ꯃꯥꯏꯈꯪꯅꯍꯟꯁꯤ ꯍꯥꯏꯅ ꯍꯥꯏꯔꯝꯃꯤ꯫ ꯁꯤꯟꯊꯥꯒꯤ ꯃꯄꯥꯅꯁꯨ ꯃꯗꯨꯃꯛ ꯄꯥꯝꯗꯨꯅ ꯂꯩꯔꯝꯕꯒ ꯇꯥꯟꯖꯥ ꯆꯥꯅꯈ꯭ꯔꯦ, ꯑꯗꯨꯅ ꯃꯥꯁꯨ ꯌꯥꯔꯛꯂꯝꯃꯤ꯫ ꯅꯤꯡꯊꯧ ꯈꯝꯕꯅ ꯍꯌꯦꯡꯁꯤ ꯃꯆꯥꯅꯨꯄꯥ ꯄꯥꯏꯈꯣꯝꯕꯕꯨ ꯃꯐꯝ ꯑꯁꯤꯗ ꯊꯥꯔꯛꯀꯦ ꯍꯥꯏꯔꯝꯃꯤ꯫ ꯁꯤꯟꯊꯥꯒꯤ ꯃꯄꯥ ꯅꯤꯡꯊꯧꯁꯨ ꯍꯔꯥꯎ ꯍꯔꯥꯎ ꯊꯥꯔꯛꯑꯣ ꯍꯥꯏꯗꯨꯅ ꯑꯗꯨꯝ ꯍꯥꯏꯔꯝꯃꯤ꯫ ꯑꯁꯨꯝꯅ ꯄꯥꯏꯈꯣꯝꯕꯒꯤ ꯃꯄꯥ ꯅꯤꯡꯊꯧꯁꯨ ꯃꯌꯨꯝ ꯃꯥꯏꯀꯩ ꯄꯥꯡꯂꯛꯂꯦ꯫ ꯌꯧꯔꯛꯄꯒ ꯃꯆꯥ ꯑꯍꯨꯝꯗꯨ ꯃꯥꯒꯤ ꯀꯥꯗ ꯀꯧꯁꯤꯜꯂꯤ꯫ ꯅꯤꯡꯊꯧ ꯈꯝꯕꯅ ꯑꯁꯨꯝꯅ ꯍꯥꯏꯔꯛꯏ, ꯄꯥꯏꯈꯣꯝꯕ, ꯏꯄꯥꯅ ꯏꯆꯥꯒꯤꯗꯃꯛꯇ ꯑꯩꯈꯣꯏꯒ ꯊꯪꯅꯅ ꯂꯩꯔꯤꯕ ꯂꯩꯕꯥꯛ ꯑꯁꯤꯒꯤ ꯅꯤꯡꯊꯧ ꯃꯆꯥꯅꯨꯄꯤ ꯁꯤꯟꯊꯥꯕꯨ ꯏꯆꯥꯒꯤ ꯑꯣꯏꯅꯕ ꯍꯥꯏꯅꯔꯝꯃꯤ꯫ ꯑꯊꯨꯕ ꯃꯇꯝꯗ ꯂꯨꯍꯣꯡꯕꯒꯤ ꯃꯇꯝꯁꯨ ꯂꯦꯞꯂꯅꯤ, ꯑꯗꯨꯅ ꯍꯥꯟꯅ ꯁꯈꯪ ꯃꯥꯏꯈꯪꯅꯕ ꯑꯣꯏꯅ ꯍꯌꯦꯡꯒꯤ ꯅꯨꯃꯤꯠ ꯑꯁꯤꯗ ꯅꯪꯕꯨ ꯏꯄꯥꯅ ꯊꯥꯔꯛꯀꯦ ꯍꯥꯏꯔꯝꯂꯦ꯫ ꯄꯥꯏꯈꯣꯝꯕꯁꯨ ꯃꯄꯥ ꯅꯤꯡꯊꯧꯒꯤ ꯋꯥꯁꯤ ꯃꯨꯟꯅ ꯇꯥꯔꯒ ꯑꯌꯥꯕ ꯄꯤꯔꯝꯃꯤ꯫ ꯃꯅꯥꯎꯅꯨꯄꯥ ꯄꯥꯔꯤ ꯑꯃꯗꯤ ꯃꯆꯜ ꯅꯨꯄꯤ ꯁꯥꯟꯊꯂꯦꯝꯕꯤꯁꯨ ꯌꯥꯝꯅ ꯍꯔꯥꯎꯔꯝꯃꯤ꯫ ꯑꯁꯨꯝꯅ ꯅꯨꯃꯤꯠ ꯑꯁꯤꯃꯁꯨ ꯍꯧꯈꯤꯔꯝꯃꯤ꯫ ꯅꯣꯡꯉꯥꯜꯂꯦ, ꯅꯨꯃꯤꯠ ꯃꯥꯁꯨ ꯇꯔꯪ ꯇꯔꯪ ꯊꯣꯛꯂꯛꯂꯦ꯫ ꯄꯥꯏꯈꯣꯝꯕꯁꯨ ꯉꯔꯥꯡ ꯃꯄꯥꯅ ꯍꯥꯏꯈꯤꯕ ꯋꯥꯐꯝꯗꯨꯒꯤ ꯃꯇꯨꯡ ꯏꯟꯅ ꯆꯠꯅꯅꯕ ꯁꯦꯝ ꯁꯥꯕ ꯂꯣꯏꯔꯝꯃꯤ꯫
ꯄꯥꯏꯈꯣꯝꯕꯒꯤ ꯃꯅꯥꯏ ꯑꯆꯥꯟꯕ ꯄꯤꯁꯛꯀ ꯂꯣꯏꯅꯅ ꯆꯠꯀꯗꯕꯅꯤ꯫ ꯄꯤꯁꯛ ꯋꯥ ꯉꯥꯡꯕꯗ ꯀꯣꯏꯖꯗꯦ, ꯅꯥꯄꯜ ꯌꯥꯎꯗꯦ, ꯃꯕꯨꯛꯆꯦꯜ ꯁꯦꯡꯉꯤ, ꯑꯆꯨꯝꯕꯒꯤꯗꯃꯛꯇ ꯊꯋꯥꯏ ꯊꯥꯕ ꯉꯝꯕ ꯃꯤꯁꯛꯅꯤ꯫ ꯁꯒꯣꯜ ꯁꯪꯗꯒꯤ ꯃꯁꯥ ꯃꯁꯥꯒꯤ ꯁꯒꯣꯜ ꯑꯃꯃꯝ ꯊꯧꯗꯣꯔꯛꯂꯤ, ꯑꯗꯨꯒ ꯂꯝꯕꯤꯗ ꯈꯣꯡꯂꯧ ꯄꯜꯂꯧꯗꯅꯕ ꯃꯄꯥ ꯅꯤꯡꯊꯧꯗ ꯈꯨꯔꯨꯝꯂꯒ ꯄꯥꯏꯈꯣꯝꯕ ꯈꯣꯡꯁꯥꯟꯅꯕꯒꯤꯗꯃꯛ ꯊꯣꯔꯛꯂꯤ꯫ ꯑꯁꯨꯝꯅ ꯀꯣꯅꯨꯡ ꯊꯥꯗꯣꯛꯇꯨꯅ ꯄꯥꯏꯈꯣꯝꯕꯒ ꯃꯅꯥꯏ ꯄꯤꯁꯛꯀ ꯂꯥꯛꯄ ꯍꯧꯔꯝꯃꯤ꯫ ꯈꯔ ꯆꯠꯂꯒ ꯄꯥꯏꯈꯣꯝꯕꯅ ꯃꯥꯒꯤ ꯃꯅꯥꯏ ꯑꯣꯏꯔꯤꯕ ꯄꯤꯁꯛꯇ ꯑꯁꯨꯝꯅ ꯍꯥꯏꯔꯝꯃꯤ, "ꯄꯤꯁꯛ, ꯉꯥꯏꯈꯣ, ꯉꯥꯏꯍꯥꯛ ꯂꯦꯞꯈꯤꯁꯤ꯫ ꯃꯐꯝ ꯑꯁꯤꯗ" ꯑꯁꯤ ꯍꯥꯏꯗꯨꯅ ꯁꯒꯣꯜ ꯑꯗꯨꯕꯨ ꯈꯥꯝꯂꯒ ꯃꯐꯝ ꯑꯃꯗ ꯄꯨꯟꯁꯤꯟꯗꯨꯅ ꯊꯝꯂꯝꯃꯤ꯫ ꯃꯅꯥꯛ ꯅꯛꯄ ꯌꯨꯝ ꯑꯃꯗ ꯆꯪꯗꯨꯅ ꯃꯈꯣꯏ ꯑꯅꯤꯅ ꯁꯦꯠꯂꯛꯄ ꯃꯐꯤ ꯃꯔꯣꯜꯗꯣ ꯍꯣꯡꯗꯣꯛꯂꯝꯃꯤ꯫ ꯑꯗꯨꯒꯤ ꯃꯇꯨꯡ ꯃꯈꯣꯏ ꯑꯅꯤꯒꯤ ꯈꯣꯡꯆꯠꯇꯣ ꯑꯃꯨꯛ ꯆꯠꯄ ꯍꯧꯔꯝꯃꯤ꯫ ꯃꯅꯥꯏ ꯑꯣꯏꯔꯤꯕ ꯄꯤꯁꯛꯅ ꯄꯥꯏꯈꯣꯝꯕꯗ ꯑꯁꯨꯝꯅ ꯍꯪꯂꯛꯏ, "ꯃꯆꯥꯏꯕꯨꯡꯉꯣ, ꯀꯔꯤꯒꯤꯗꯃꯛꯇ ꯃꯄꯨꯅ ꯃꯤꯅꯥꯏꯒꯤ ꯐꯤꯖꯦꯠ ꯁꯦꯠꯂꯤꯕꯅꯣ? ꯆꯠꯂꯤꯕꯁꯤ ꯃꯄꯨꯒꯤ ꯁꯤꯖꯕꯨ ꯎꯅꯕ ꯆꯠꯄ ꯅꯠꯇꯕ꯭ꯔꯥ? ꯆꯠꯂꯤꯕꯁꯦ ꯃꯄꯨꯒꯤ ꯁꯤꯖꯕꯨ ꯎꯅꯕ ꯆꯠꯄ ꯅꯠꯇꯕ꯭ꯔꯥ?" ꯃꯅꯥꯏ ꯄꯤꯁꯛꯀꯤ ꯋꯥꯐꯝꯁꯤꯗ ꯄꯥꯏꯈꯣꯝꯕꯅ ꯃꯣꯃꯣꯟ ꯅꯣꯛꯇꯨꯅ ꯑꯁꯨꯝꯅ ꯍꯥꯏꯔꯛꯏ, "ꯄꯤꯁꯛ, ꯑꯩꯒꯤ ꯂꯣꯏꯅꯕꯤ ꯌꯦꯡꯕ ꯆꯠꯄꯅꯤ, ꯑꯗꯨꯕꯨ ꯑꯩꯅ ꯃꯤꯅꯥꯏꯒꯤ ꯐꯤꯖꯦꯠ ꯁꯦꯠꯂꯤꯕꯁꯤ ꯃꯔꯝ ꯑꯃꯒꯤꯅꯤ." ꯋꯥꯍꯩ ꯑꯁꯤ ꯇꯥꯕꯗ ꯄꯤꯁꯛꯅ ꯑꯃꯨꯛ ꯍꯪꯂꯛꯏ, "ꯀꯔꯤ ꯀꯔꯝꯕ ꯃꯔꯝ ꯂꯩꯕꯒꯤꯅꯣ ꯃꯆꯥꯏꯕꯨꯡꯉꯣ?" ꯄꯥꯏꯈꯣꯝꯕꯅ ꯑꯃꯨꯛ ꯈꯨꯝꯂꯛꯏ, "ꯁꯤꯟꯊꯥ ꯍꯥꯏꯔꯤꯕ ꯅꯨꯄꯤ ꯑꯗꯨ ꯀꯔꯝꯕ ꯃꯈꯜꯒꯤ ꯅꯨꯄꯤꯅꯣ ꯍꯥꯏꯕꯗꯣ ꯃꯁꯛ ꯃꯨꯟꯅ ꯈꯪꯗꯣꯛꯄꯒꯤ ꯃꯊꯧ ꯇꯥꯏ꯫ ꯃꯕꯨꯛꯆꯦꯜ ꯐꯠꯇꯕꯤ ꯅꯨꯄꯤ ꯑꯣꯏꯔꯝꯂꯕꯗꯤ ꯂꯩꯕꯥꯛ ꯀꯥꯏꯒꯅꯤ, ꯏꯆꯥ ꯏꯅꯥꯎꯁꯤꯡꯕꯨ ꯅꯨꯡꯁꯤꯅ ꯂꯣꯏꯅꯔꯝꯕ ꯑꯩꯒꯤ ꯏꯃꯨꯡꯁꯨ ꯀꯥꯏꯒꯅꯤ꯫ ꯑꯗꯨꯅ ꯈꯪꯗꯣꯛꯅꯕ ꯑꯩꯅ ꯃꯤꯅꯥꯏꯒꯤ ꯐꯤꯖꯦꯠ ꯑꯁꯦ ꯁꯦꯠꯂꯤꯕꯅꯤ." ꯄꯥꯏꯈꯣꯝꯕꯒꯤ ꯋꯥꯁꯤ ꯇꯥꯕꯗ ꯃꯅꯥꯏ ꯄꯤꯁꯛꯅ ꯑꯃꯨꯛꯀꯁꯨ ꯍꯪꯂꯛꯏ, "ꯏꯕꯨꯡꯉꯣ, ꯑꯗꯨꯗꯤ ꯃꯇꯧ ꯀꯔꯝꯅ ꯈꯪꯗꯣꯛꯀꯅꯤ?" ꯄꯥꯏꯈꯣꯝꯕꯅ, "ꯑꯩꯁꯦ ꯅꯤꯡꯊꯧ ꯈꯝꯕꯒꯤ ꯃꯆꯥꯅꯨꯄꯥ ꯑꯍꯜ ꯄꯥꯏꯈꯣꯝꯕꯅꯤ ꯍꯥꯏꯕꯁꯤ ꯈꯪꯍꯜꯂꯣꯏ꯫ ꯃꯁꯤꯒꯤ ꯃꯍꯨꯠ ꯑꯩꯁꯦ ꯃꯈꯣꯏꯒꯤ ꯀꯣꯅꯨꯡꯗ ꯃꯤꯅꯥꯏ ꯑꯣꯏꯒꯦ ꯍꯥꯏꯖꯔꯨꯒꯅꯤ꯫ ꯃꯇꯨꯡ ꯇꯥꯕ ꯊꯕꯛꯇꯤ ꯀꯣꯟꯅ ꯍꯥꯏꯒꯦ." ꯑꯁꯤ ꯍꯥꯏꯗꯨꯅ ꯁꯒꯣꯜ ꯊꯧꯔꯤꯕꯗꯨ ꯈꯔ ꯌꯥꯡꯅ ꯊꯧꯒꯠꯂꯤ꯫ ꯑꯁꯨꯝ ꯂꯥꯛꯄꯅ ꯃꯈꯣꯏꯅ ꯆꯠꯂꯤꯕ ꯃꯐꯝ ꯑꯗꯣ ꯌꯧꯔꯦ꯫ ꯃꯅꯥꯏ ꯄꯤꯁꯛꯄꯨ ꯃꯐꯝ ꯑꯃꯗ ꯁꯒꯣꯜꯒ ꯄꯨꯟꯅ ꯂꯩꯔꯝꯅꯕ ꯁꯤꯟꯅꯔꯝꯃꯤ, ꯑꯗꯨꯒ ꯄꯥꯏꯈꯣꯝꯕꯗꯤ ꯀꯣꯅꯨꯡꯒꯤ ꯁꯅꯊꯣꯡ ꯇꯝꯅ ꯆꯪꯁꯤꯜꯂꯛꯂꯤ꯫ ꯀꯣꯅꯨꯡꯒꯤ ꯁꯅꯊꯣꯡ ꯉꯥꯛꯂꯤꯕ ꯂꯥꯟꯃꯤ ꯑꯃꯅ ꯄꯥꯏꯈꯣꯝꯕꯕꯨ ꯎꯕꯗ ꯑꯁꯨꯝꯅ ꯍꯥꯏꯔꯛꯏ, "ꯀꯅꯥ ꯑꯣꯏꯔꯕꯅꯣ ꯏꯕꯨꯡꯉꯣ? ꯅꯍꯥꯛꯄꯨ ꯃꯐꯝ ꯑꯁꯤꯗꯅ ꯀꯔꯤꯒꯤꯗꯃꯛꯇ ꯂꯥꯛꯄꯅꯣ?" ꯊꯣꯡꯁꯪꯕꯒꯤ ꯋꯥ ꯑꯁꯤ ꯇꯥꯔꯒ ꯄꯥꯏꯈꯣꯝꯕꯅ ꯑꯃꯨꯛ ꯈꯨꯝꯂꯛꯏ, "ꯑꯩꯍꯥꯛ ꯂꯩꯕꯥꯛ ꯑꯁꯤꯒꯤ ꯅꯤꯡꯊꯧꯕꯨ ꯎꯅꯕ ꯂꯥꯛꯆꯕꯅꯤ꯫ ꯃꯁꯛ ꯈꯪꯗꯕ ꯅꯨꯄꯥ ꯑꯃ ꯂꯥꯛꯂꯒ ꯅꯤꯡꯊꯧꯕꯨ ꯈꯨꯗꯛ ꯑꯁꯤꯗ ꯎꯅꯒꯦ ꯍꯥꯏꯔꯤꯕꯁꯤ ꯊꯣꯡꯁꯪꯕ ꯅꯨꯄꯥ ꯑꯗꯨꯅ ꯌꯥꯔꯝꯗꯦ꯫ ꯑꯗꯨꯅ ꯅꯤꯡꯊꯧꯒꯤ ꯑꯌꯥꯕ ꯍꯥꯟꯅ ꯂꯧꯔꯨꯅꯕ ꯊꯣꯡꯁꯪꯕ ꯅꯨꯄꯥ ꯑꯗꯣ ꯀꯣꯅꯨꯡ ꯃꯅꯨꯡꯗ ꯆꯪꯈꯤꯔꯝꯃꯤ꯫ ꯊꯣꯡꯁꯪꯕ ꯅꯨꯄꯥ ꯑꯗꯨꯅ ꯅꯤꯡꯊꯧꯒꯤ ꯃꯅꯥꯛꯇ ꯌꯧꯁꯤꯜꯂꯛꯇꯨꯅ ꯅꯤꯡꯊꯧꯗ ꯑꯁꯨꯝꯅ ꯍꯥꯏꯔꯛꯏ, 'ꯏꯅꯤꯡꯊꯧ ꯅꯅꯥꯏꯅ ꯈꯨꯔꯨꯝꯖꯔꯤ'꯫ ꯑꯁꯤ ꯍꯥꯏꯗꯨꯅ ꯈꯨꯔꯨꯞ ꯈꯨꯗꯛ ꯀꯨꯟꯗꯨꯅ ꯍꯥꯟꯅ ꯈꯨꯔꯨꯝꯃꯤ꯫ ꯅꯤꯡꯊꯧꯅ, "ꯌꯥꯔꯦ ꯌꯥꯔꯦ, ꯀꯔꯤ ꯂꯩꯔꯦ ꯊꯣꯡꯁꯪꯕ?" ꯊꯣꯡꯁꯪꯕ ꯅꯨꯄꯥ ꯑꯗꯨꯅ ꯃꯇꯥꯡ ꯃꯇꯝ ꯆꯥꯗꯅ ꯆꯪꯂꯛꯄꯒꯤ ꯃꯔꯝ ꯍꯪꯂꯛꯏ, "ꯀꯔꯤ ꯂꯩꯔꯦ ꯅꯪꯅ ꯃꯐꯝ ꯑꯁꯤꯗ ꯂꯥꯛꯂꯤꯕꯁꯦ?" ꯊꯣꯡꯁꯪꯕ ꯅꯨꯄꯥ ꯑꯗꯨꯅ, "ꯏꯅꯤꯡꯊꯧꯕꯨ ꯎꯅꯕ ꯁꯛꯈꯪꯗꯕ ꯅꯨꯄꯥ ꯑꯃ ꯂꯥꯛꯍꯧꯏ꯫ ꯃꯥꯕꯨ ꯆꯪꯍꯜꯂꯛꯎ ꯍꯥꯏꯕ꯭ꯔꯥ ꯏꯅꯤꯡꯊꯧ?" "ꯏꯅꯤꯡꯊꯧꯒꯤ ꯑꯌꯥꯕ ꯂꯧꯕ ꯅꯅꯥꯏ ꯊꯣꯡꯁꯪꯕꯅ ꯃꯐꯝ ꯑꯁꯤꯗ ꯆꯪꯖꯔꯛꯄꯅꯤ." ꯑꯁꯤ ꯍꯥꯏꯗꯨꯅ ꯅꯤꯡꯊꯧꯅ ꯀꯔꯤ ꯈꯨꯝꯂꯛꯄ ꯍꯥꯏꯗꯨꯅ ꯉꯥꯏꯗꯨꯅ ꯂꯩꯔꯝꯃꯤ꯫ ꯅꯤꯡꯊꯧꯁꯨ ꯊꯣꯡꯁꯪꯕ ꯅꯨꯄꯥ ꯑꯁꯤꯒꯤ ꯋꯥ ꯑꯁꯤ ꯇꯥꯔꯒ ꯑꯁꯨꯝꯅ ꯈꯨꯝꯂꯛꯏ, "ꯃꯁꯛ ꯃꯃꯤꯡ ꯑꯃꯗꯤ ꯃꯥꯅ ꯂꯥꯛꯄꯒꯤ ꯃꯔꯝꯗꯤ ꯍꯥꯏꯔꯛꯄ꯭ꯔꯥ?" ꯊꯣꯡꯁꯪꯕꯅ ꯑꯃꯨꯛ ꯈꯨꯝꯂꯛꯏ, "ꯃꯗꯨꯃꯛꯇꯤ ꯅꯅꯥꯏ ꯑꯩꯅ ꯍꯪꯖꯔꯛꯇ꯭ꯔꯦ ꯏꯅꯤꯡꯊꯧ꯫ ꯏꯅꯤꯡꯊꯧꯕꯨ ꯎꯅꯖꯒꯦ ꯍꯥꯏꯕꯒꯤ ꯑꯌꯥꯕ ꯑꯗꯨꯈꯛ ꯂꯧꯕ ꯆꯪꯖꯔꯛꯄꯅꯤ꯫ ꯅꯅꯥꯏ ꯍꯪꯖꯔꯛꯈꯤꯒꯦ, ꯑꯗꯨꯒ ꯑꯃꯨꯛ ꯏꯅꯤꯡꯊꯧꯒꯤ ꯃꯐꯝꯗ ꯍꯪꯒꯠꯆꯒꯦ." ꯑꯁꯤ ꯍꯥꯏꯗꯨꯅ ꯊꯣꯡꯁꯪꯕ ꯅꯨꯄꯥ ꯑꯗꯣ ꯅꯤꯡꯊꯧꯗ ꯈꯨꯔꯨꯝꯂꯝꯂꯒ ꯃꯐꯝ ꯑꯗꯨꯗꯒꯤ ꯊꯣꯛꯈꯤꯔꯝꯃꯤ꯫ ꯑꯁꯣꯝꯗꯅ ꯄꯥꯏꯈꯣꯝꯕꯁꯨ ꯊꯣꯡꯁꯪꯕ ꯅꯨꯄꯥ ꯑꯗꯨꯅ ꯊꯣꯛꯂꯛꯄꯗꯣ ꯋꯥꯅ ꯉꯥꯏꯗꯨꯅ ꯂꯩꯔꯝꯕꯅꯤ꯫ ꯉꯥꯏꯍꯥꯛꯀꯤ ꯃꯇꯨꯡ ꯊꯣꯡꯁꯪꯕ ꯅꯨꯄꯥ ꯑꯗꯨꯁꯨ ꯊꯣꯛꯂꯛꯂꯤ, ꯑꯗꯨꯒ ꯄꯥꯏꯈꯣꯝꯕꯗ ꯑꯁꯨꯝꯅ ꯍꯪꯂꯛꯏ, "ꯁꯛꯈꯪꯗꯕ ꯅꯨꯄꯥ, ꯅꯍꯥꯛꯀꯤ ꯅꯃꯤꯡ ꯍꯥꯏꯌꯨ, ꯑꯃꯗꯤ ꯃꯐꯝ ꯑꯁꯤꯗ ꯅꯍꯥꯛ ꯀꯩꯗꯧꯕ ꯂꯥꯛꯂꯤꯕꯅꯣ ꯑꯗꯨꯁꯨ ꯍꯥꯏꯌꯨ." ꯊꯣꯡꯁꯪꯕꯒꯤ ꯋꯥ ꯑꯁꯤ ꯇꯥꯔꯒ ꯄꯥꯏꯈꯣꯝꯕꯅ ꯑꯁꯨꯝꯅ ꯈꯨꯝꯂꯛꯏ, "ꯑꯩꯒꯤ ꯃꯤꯡ ꯑꯃꯗꯤ ꯂꯩꯐꯝ, ꯃꯐꯝ ꯑꯁꯤꯗ ꯂꯥꯛꯄꯒꯤ ꯃꯔꯝ ꯄꯨꯝꯕ ꯏꯅꯤꯡꯊꯧꯒꯤ ꯃꯃꯥꯡꯗ ꯂꯣꯏꯅ ꯍꯥꯏꯖꯒꯦ." ꯄꯥꯏꯈꯣꯝꯕꯒꯤ ꯋꯥꯁꯤ ꯇꯥꯔꯒ ꯊꯣꯡꯁꯪꯕ ꯅꯨꯄꯥ ꯑꯗꯣ ꯉꯛꯂꯞ ꯇꯧꯅ ꯌꯦꯡꯂꯛꯏ꯫ ꯀꯔꯝꯅꯗꯤ ꯆꯪꯍꯟꯒꯅꯤ ꯃꯁꯛ ꯈꯪꯗꯕ ꯅꯨꯄꯥ ꯑꯃꯕꯨ ꯅꯤꯡꯊꯧꯒꯤ ꯀꯣꯅꯨꯡ ꯃꯅꯨꯡꯗ? ꯊꯣꯡꯁꯪꯕ ꯅꯨꯄꯥꯅ ꯈꯜꯂꯤꯕ ꯄꯨꯝꯕꯗꯣ ꯄꯥꯏꯈꯣꯝꯕꯁꯨ ꯈꯪꯂꯗꯨꯅ ꯑꯁꯨꯝꯅ ꯍꯥꯏꯔꯛꯏ, "ꯑꯩꯕꯨ ꯀꯔꯤꯁꯨ ꯆꯤꯡꯅꯕꯤꯒꯅꯨ꯫ ꯑꯩ ꯀꯣꯅꯨꯡ ꯑꯁꯤꯒꯤ ꯀꯔꯤꯁꯨ ꯃꯥꯡꯅꯕ ꯇꯧꯔꯣꯏ꯫
Ngaihaki matung thongsangba nupa ado ningthaugi manakta amuk changlaktuna wa pumba hairari ningthaunasu ayaba pituna paikhombabu changhallau hairami asumna thongsangba nupa aduna paikhombabu changhalakli konung manung hek changlakpaga paikhombasu ningthaubu uraduna hana khurumjai ningthauna yare yare hogotlo haiduna hairei masigi matung ningthauna paikhombada magi maming amadi karamba laibaktagi mafam asida kari tauba lakpano haiduna mathang mathang hanglai paikhombana asumna khumni iningthau aigi ming sana khomba kaujai arapa laibak amadagi lakpani iningthaugi mafamdagi kari kumba posak amata nijagi haiduna lakjabani ningthauna kari karamba posakno nahakna aigi ifamdagi pamliba sibo hairo nangna apambado paikhombana iningthaugi amata pokjabi machaibemagi manai oina leijagi haiduna hairami paikhombagi wasi tabada ningthaudo ngakpana khamthengli nupi maksu natte macha nupi naitom satpigi manai oijagi hairakpasida ningthau ase saubana mai haurami ningthauna sauna paikhombada jairei kari haiba kari natik leiduna ningthau aigi naitom satpi ichagi manai oige haibadi nupi oiramlabadi nangbu lemna tharamba yabani adubu nupa oibanina aina nangbu matik chaba chairak pigani haujik khudak asida asumna haiduna ningthaugi manai ama kaushilami manai aduda ningthauna asumna hairei nupa ase kaisum sangda mapunsi chuppagi oina thamu asi haina sauna paikhombada amuk yenglai ningthaugi machanupida usit thawoidaba tawi haina ningthau asina paikhombada seranana wakhal khanduna haikibani adubu paikhombana ningthauda wa sengdoknaba hotnarai paikhombana hairei ningthau asaubado nemthabi nanai aihakna majaibemagi manai oige haijabadi seranaba wakhal khanduna haijakiba nate iningthaugisu yamkhraba manai lei aduga lei masijagisu manai achanba kaya ama marang kaina lei haiba nanai khangjai aduna majaibemagi manai oinaba aibu lausinbiyu haijabani ibemabu ngak senduna yeknabagi makhuttagi kanjagi aigi punsi asina hingliba makhaidi asi khanduna nanaina wafam ase iningthauda hangatjabani paikhombagi wa asi tarabasu ningthaudo saubana mana paiba yaramde wakhal ikhan khanthadana paikhombbu ningthau mana ngammi haibagi matada kaisum sangda thamnaba manaida yathang tauthakre matang asida ningthaugi naitom sati majaibema sinthado changlakle sinthagi manai amana tambadagi konungda thokliba thaudok pumba khangduna lakpani urakle nupa amana minai ki pije chetuna laimai thakta phamduna leiribado asum changsilakpana haujikti mayek sengna ure nupa ado yengbada aduki matik phajai masa mau phai chung phiral chai kuchu pali hek yengbada apam nungsi phawba saktamni paikhombasi mapaning thogi maida tabani adunabu mina yengbada nungsiba sakta taribani mayamasi sinthagi mapa ningthauna khangba yarabani adubu saubana mang thakibana hena yengsindabana khangba ngamkhidre paikhombana masak maming phajana taklabadi thokliba thaudok ase thoklamloidabani adubu magi oiba thaurang khara leibana asumna tauribani sinthana paikhombada ngaiha yenglaba matung mapa ningthauda asumna hairei ipa ningthau nachana khurumjari aduga asumna makha tarai nupa sibu kari karam taubano magi maralna karino nachadasu takpiyudo ipa sinthagi wasi taraga mapa ningthauna asumna hairei ipagi ibema nupa asina nangbu usittabagi mawongda aigi imangsida wa haibagi aina mabu kaisum sangda mapunsi chuppagi oina thambagi yatang adumak inaisingda pikre mapa ningthauna asumna hairakpasida sinthana pakhalap tauna hairei mangle ipa ningthauna lana khanbire aisu aigi inai amana hairakpadagi wafam pumba khangba ngamjari nupa asina hairiba wado karisu asoiba yaudabra haina nachadi khanjaido aduna nupa asibu thadokpiyu aduga magi chanagadaba thabak ama oina konunga sida pibiyu masa nupi sinthagi wasi achumba phanamak oirabasu mapa ningthauna yakhidre haidokiba wa ngakpo oina paikhombbu ningthau manai kharana kaisum sangda
ꯄꯨꯅꯕ ꯊꯧꯔꯥꯡ ꯇꯧꯈ꯭ꯔꯦ꯫ ꯃꯇꯥꯡ ꯑꯁꯤꯗ ꯉꯁꯥꯏꯗꯒꯤ ꯃꯄꯥꯟꯗ ꯊꯝꯂꯝꯕ ꯄꯥꯏꯈꯣꯝꯕꯒꯤ ꯃꯅꯥꯏ ꯑꯆꯥꯟꯕ ꯄꯤꯁꯛꯇꯣ ꯌꯥꯝꯅ ꯌꯥꯡꯅ ꯆꯦꯟꯁꯤꯜꯂꯛꯏ꯫ ꯃꯁꯤ ꯎꯕꯗ ꯂꯩꯔꯝꯂꯤꯕ ꯃꯤꯌꯥꯝꯗꯣ ꯏꯉꯛ ꯉꯛꯂꯤ꯫ ꯄꯤꯁꯛꯅ ꯅꯤꯡꯊꯧꯗ ꯈꯨꯔꯨꯝꯃꯤ ꯑꯗꯨꯒ ꯄꯥꯏꯈꯣꯝꯕꯕꯨ ꯊꯥꯗꯣꯛꯅꯕ ꯍꯥꯏꯖꯔꯝꯃꯤ꯫ ꯅꯤꯡꯊꯧꯒꯤ ꯃꯥꯌꯣꯛꯇ ꯋꯥ ꯉꯥꯡꯏ ꯍꯥꯏꯗꯨꯅ ꯄꯤꯁꯛꯄꯨꯁꯨ ꯄꯥꯏꯈꯣꯝꯕꯒ ꯄꯨꯟꯅ ꯀꯩꯁꯨꯝꯁꯪꯗ ꯊꯝꯅꯕ ꯌꯥꯊꯪ ꯇꯧꯔꯝꯃꯤ꯫ ꯎꯄꯥꯏ ꯂꯩꯇ꯭ꯔꯕ ꯃꯅꯥꯏ ꯄꯤꯁꯛꯇꯣ ꯋꯥ ꯉꯥꯡꯗꯅ ꯇꯨꯃꯤꯟꯅ ꯂꯩꯈ꯭ꯔꯦ꯫ ꯑꯗꯨꯒ ꯃꯥꯁꯨ ꯄꯥꯏꯈꯣꯝꯕ ꯄꯨꯅꯕ ꯇꯧꯔꯤꯕ ꯃꯅꯥꯛ ꯑꯗꯨꯗ ꯆꯪꯁꯤꯜꯂꯛꯂꯤ꯫ ꯑꯁꯨꯝꯅ ꯄꯥꯏꯈꯣꯝꯕ ꯑꯃꯗꯤ ꯃꯅꯥꯏ ꯄꯤꯁꯛ ꯑꯅꯤ ꯄꯨꯟꯅ ꯀꯩꯁꯨꯝꯁꯪꯗ ꯂꯩꯔꯤ꯫ ꯅꯨꯃꯤꯠ ꯈꯨꯗꯤꯡꯒꯤ ꯁꯤꯟꯊꯥꯅ ꯃꯄꯥꯅꯤꯡꯊꯧꯗ ꯃꯈꯣꯏꯕꯨ ꯊꯥꯗꯣꯛꯅꯕ ꯋꯥ ꯍꯥꯏꯖꯔꯝꯃꯤ꯫ ꯑꯗꯨꯕꯨ ꯃꯄꯥꯅꯤꯡꯊꯧꯅ ꯇꯥꯈꯤꯗ꯭ꯔꯦ꯫ ꯃꯇꯝ ꯃꯥꯅꯗꯤ ꯑꯁꯨꯝ ꯍꯧꯈꯤꯕꯅ ꯑꯁꯣꯝꯗꯅ ꯃꯆꯥꯅꯨꯄꯥꯅ ꯆꯠꯈꯤꯕ ꯅꯨꯃꯤꯠ ꯃꯁꯤꯡ ꯌꯥꯝꯁꯤꯜꯂꯛꯂꯤ꯫ ꯅꯤꯡꯊꯧ ꯈꯝꯕ ꯃꯕꯨꯛꯅꯤꯡꯗ ꯆꯤꯡꯅꯕ ꯋꯥꯈꯜꯅ ꯌꯣꯝꯂꯔꯤ꯫ ꯃꯆꯥꯅꯨꯄꯥ ꯄꯥꯏꯈꯣꯝꯕꯒꯤ ꯃꯋꯥ ꯃꯄꯥꯎ ꯇꯥꯗ꯭ꯔꯤꯕꯁꯤ ꯊꯥ ꯑꯃ ꯍꯦꯟꯖꯤꯜꯂꯛꯂꯤ꯫ ꯅꯤꯡꯊꯧ ꯈꯝꯕꯅ ꯃꯅꯥꯏ ꯊꯥꯗꯨꯅ ꯁꯤꯟꯊꯥꯒꯤ ꯃꯄꯥꯅꯤꯡꯊꯧꯒꯤ ꯂꯩꯕꯥꯛꯇ ꯂꯥꯛꯇꯕ꯭ꯔꯥ ꯍꯥꯏꯅ ꯍꯪꯕ ꯊꯥꯕꯗꯁꯨ ꯂꯥꯛꯇꯦ ꯍꯥꯏꯗꯨꯅ ꯄꯥꯎ ꯂꯥꯛꯂꯤ꯫ ꯅꯤꯡꯊꯧ ꯈꯝꯕ ꯃꯆꯥꯒꯤ ꯋꯥꯈꯜꯗ ꯆꯥꯒꯅꯤ ꯊꯛꯀꯅꯤ ꯍꯥꯏꯕ ꯋꯥꯈꯜ ꯀꯥꯎꯔꯤ꯫ ꯀꯣꯅꯨꯡꯒꯤ ꯐꯝꯅꯥꯏꯕꯁꯤꯡꯁꯨ ꯅꯤꯡꯊꯧ ꯈꯝꯕꯒꯤ ꯃꯇꯧꯗ ꯅꯨꯡꯉꯥꯏꯇꯕ ꯍꯥꯏꯕꯗꯣ ꯑꯣꯏꯔꯝꯃꯤ꯫ ꯄꯥꯏꯈꯣꯝꯕꯒ ꯍꯥꯏꯅ ꯁꯤꯡꯅꯗꯨꯅ ꯊꯝꯂꯕꯤ ꯀꯩꯅꯥ ꯑꯗꯨ ꯌꯦꯡꯕ ꯆꯠꯈꯤꯕꯗꯒꯤ ꯉꯁꯤ ꯐꯥꯎꯕ ꯍꯜꯂꯛꯇ꯭ꯔꯦ ꯍꯥꯏꯕ ꯄꯥꯎ ꯑꯁꯤ ꯂꯩꯕꯥꯛ ꯃꯤꯌꯥꯝ ꯄꯨꯝꯕ ꯂꯣꯏꯅ ꯇꯥꯅꯔꯝꯃꯤ꯫ ꯄꯥꯎ ꯑꯗꯨ ꯇꯥꯕꯗ ꯂꯩꯕꯥꯛ ꯃꯤꯌꯥꯝ ꯄꯨꯝꯕ ꯅꯨꯡꯉꯥꯏꯇꯕ ꯐꯥꯎꯔꯝꯃꯤ꯫ ꯃꯄꯥꯅꯤꯡꯊꯧꯅ ꯃꯌꯥꯝꯕꯒꯤ ꯋꯥꯈꯜꯗ ꯅꯣꯡꯃ ꯅꯣꯡꯃꯒꯤ ꯃꯁꯥ ꯁꯣꯛꯆꯤꯜꯂꯛꯄ ꯑꯁꯤꯗ ꯃꯆꯥꯅꯨꯄꯥ ꯌꯥꯏꯃ ꯄꯥꯔꯤꯗꯣ ꯌꯦꯡꯕ ꯉꯝꯁꯤꯜꯂꯛꯇ꯭ꯔꯦ꯫ ꯅꯥꯏꯇꯣꯝ ꯌꯥꯎꯖꯕꯤ ꯃꯆꯟꯅꯨꯄꯤ ꯑꯇꯣꯝꯕꯤ ꯁꯤꯟꯊꯥꯂꯦꯝꯕꯤꯁꯨ ꯃꯕꯨꯡ ꯑꯃꯗꯤ ꯃꯄꯥꯅꯤꯡꯊꯧꯅ ꯋꯥꯔꯤꯕꯁꯤ ꯎꯔꯒ ꯊꯋꯥꯏ ꯌꯥꯝꯅ ꯅꯨꯡꯉꯥꯏꯖꯔꯝꯗꯦ꯫ ꯄꯥꯔꯤꯅ ꯃꯄꯥꯅꯤꯡꯊꯧꯗ ꯑꯁꯨꯝꯅ ꯍꯥꯏꯔꯛꯏ, "ꯏꯄꯥꯅꯤꯡꯊꯧ, ꯅꯆꯥꯅ ꯏꯌꯥꯝꯕꯕꯨ ꯁꯣꯏꯗꯅ ꯐꯪꯅꯅꯕ ꯊꯤꯖꯒꯦ꯫ ꯑꯗꯨꯅ ꯅꯆꯥꯗ ꯃꯥꯏ ꯄꯥꯛꯄ ꯑꯣꯏꯅꯕ ꯊꯧꯖꯥꯟꯕꯤꯌꯨ"꯫ ꯑꯁꯤ ꯍꯥꯏꯗꯨꯅ ꯃꯄꯥꯅꯤꯡꯊꯧꯗ ꯈꯨꯔꯨꯝꯂꯝꯃꯤ꯫ ꯃꯆꯥꯒꯤ ꯃꯇꯧꯗ ꯅꯤꯡꯊꯧ ꯈꯝꯕꯗꯣ ꯄꯦꯜꯂꯗꯨꯅ ꯑꯁꯨꯝꯅ ꯍꯥꯏꯔꯛꯏ, "ꯏꯆꯥꯅ ꯅꯌꯥꯝꯕꯕꯨ ꯇꯦꯛꯇ ꯀꯥꯏꯗꯅ ꯅꯤꯡꯊꯤꯖꯅ ꯐꯪꯗꯨꯅ ꯃꯐꯝ ꯑꯁꯤꯗ ꯄꯨꯔꯛꯄ ꯉꯝꯕ ꯑꯣꯏꯖꯧ"꯫ ꯑꯁꯤ ꯍꯥꯏꯗꯨꯅ ꯃꯆꯥꯅꯨꯄꯥ ꯄꯥꯔꯤꯕꯨ ꯍꯧꯒꯠꯄꯤꯔꯝꯃꯤ꯫ ꯑꯁꯨꯝꯅ ꯄꯥꯔꯤꯁꯨ ꯀꯣꯅꯨꯡꯗꯒꯤ ꯊꯣꯛꯂꯛꯂꯤ ꯑꯗꯨꯒ ꯃꯌꯥꯝꯕꯒꯤ ꯈꯣꯡꯒꯨꯜ ꯂꯤꯕ ꯍꯧꯔꯛꯂꯤ꯫ ꯑꯁꯣꯝꯗꯁꯨ ꯄꯥꯏꯈꯣꯝꯕꯗꯨ ꯃꯁꯛ ꯃꯃꯤꯡ ꯂꯣꯠꯇꯨꯅ ꯂꯩꯕꯅ ꯃꯍꯥꯛ ꯑꯁꯤ ꯀꯔꯤ ꯂꯩꯕꯥꯛꯀꯤ ꯃꯤꯅꯣ, ꯀꯔꯤ ꯃꯃꯤꯡ ꯀꯧꯏ ꯍꯥꯏꯕ ꯈꯪꯂꯝꯗꯦ꯫ ꯅꯤꯡꯊꯧꯒꯤ ꯃꯅꯥꯏꯁꯤꯡꯅ ꯄꯥꯏꯈꯣꯝꯕ ꯑꯃꯗꯤ ꯄꯤꯁꯛꯄꯨ ꯑꯣꯠꯄ ꯅꯩꯕ ꯇꯧꯔꯝꯃꯤ꯫ ꯅꯤꯡꯊꯤꯅ ꯆꯥꯕ ꯇꯨꯝꯕ ꯇꯧꯗ꯭ꯔꯕꯅꯤꯅ ꯃꯁꯥ ꯌꯥꯝꯅ ꯁꯣꯛꯆꯤꯜꯂꯝꯃꯤ꯫ ꯑꯁꯨꯝꯅ ꯃꯈꯣꯏꯕꯨ ꯑꯣꯠꯄꯁꯤ ꯁꯤꯟꯊꯥꯁꯨ ꯂꯣꯏꯅ ꯇꯥꯔꯝꯃꯤ꯫ ꯑꯗꯨꯅ ꯃꯄꯥꯅꯤꯡꯊꯧꯒꯤ ꯃꯅꯥꯛꯇ ꯆꯠꯇꯨꯅ ꯑꯣꯠꯄꯤ ꯅꯩꯕꯤꯗꯅꯕ ꯍꯥꯏꯖꯔꯝꯃꯤ꯫ ꯃꯄꯥꯅꯤꯡꯊꯧꯁꯨ ꯃꯆꯥꯅ ꯍꯥꯏꯕꯗꯣ ꯑꯍꯥꯟꯕꯗꯤ ꯊꯑꯣꯏꯅ ꯇꯥꯔꯝꯗꯕꯅꯤ꯫ ꯑꯗꯨꯕꯨ ꯀꯥꯏꯅꯊꯪꯗ ꯃꯆꯥꯅꯨꯄꯤꯅ ꯍꯥꯏꯃꯟꯕꯗꯒꯤ ꯌꯥꯔꯝꯃꯤ꯫ ꯁꯤꯟꯊꯥꯅ ꯍꯥꯏꯖꯕꯗꯒꯤ ꯄꯥꯏꯈꯣꯝꯕ ꯑꯃꯗꯤ ꯄꯤꯁꯛꯄꯨ ꯀꯣꯅꯨꯡꯒꯤ ꯂꯩꯀꯣꯜ ꯁꯦꯟꯅꯕꯒꯤ ꯊꯕꯛ ꯇꯧꯍꯜꯂꯝꯃꯤ꯫ ꯅꯨꯃꯤꯠ ꯈꯨꯗꯤꯡꯒꯤ ꯅꯤꯡꯊꯧꯒꯤ ꯃꯅꯥꯏꯁꯤꯡꯅ ꯑꯣꯠꯇꯨꯅ ꯂꯩꯔꯝꯕꯗꯒꯤ ꯁꯤꯟꯊꯥꯅ ꯃꯈꯣꯏꯕꯨ ꯀꯟꯕꯤꯕ ꯑꯁꯤꯗ ꯄꯥꯏꯈꯣꯝꯕꯗꯣ ꯃꯕꯨꯛꯅꯤꯡꯗ ꯁꯤꯟꯊꯥꯕꯨ ꯊꯥꯒꯠꯄ ꯐꯣꯡꯗꯣꯛꯂꯝꯃꯤ꯫ ꯃꯆꯤꯟꯅ ꯊꯣꯛꯅꯗꯤ ꯍꯥꯏꯔꯝꯗꯦ꯫ ꯆꯥꯕ ꯊꯛꯄ ꯇꯨꯝꯕ ꯆꯥꯡ ꯅꯥꯏꯔꯝꯗꯕꯗꯣ ꯍꯧꯖꯤꯛꯇꯤ ꯐꯔꯕꯅꯤꯅ ꯃꯁꯥꯁꯨ ꯌꯥꯝꯅ ꯐꯒꯠꯂꯤ꯫ ꯁꯤꯟꯊꯥꯅꯁꯨ ꯄꯥꯏꯈꯣꯝꯕꯒꯤ ꯑꯈꯥꯡ ꯀꯟꯕ ꯃꯇꯧꯗ ꯂꯣꯟꯅ ꯂꯣꯟꯅ ꯅꯨꯡꯁꯤꯕ ꯐꯥꯎꯔꯝꯃꯤ꯫ ꯁꯤꯟꯊꯥꯒꯤ ꯃꯅꯥꯏ ꯅꯨꯕꯤ ꯑꯆꯥꯟꯕꯤ ꯀꯨꯟꯗꯥꯂꯩꯗ ꯃꯥꯒꯤ ꯄꯨꯛꯅꯤꯡꯒꯤ ꯑꯣꯏꯕ ꯋꯥꯔꯣꯜ ꯀꯌꯥ ꯇꯝꯖꯔꯝꯃꯤ꯫ ꯀꯨꯟꯗꯥꯂꯩꯅꯁꯨ ꯃꯆꯥꯏꯕꯦꯝꯃꯒꯤ ꯄꯨꯛꯅꯤꯡ ꯊꯧꯒꯠꯄ ꯑꯣꯏꯅ ꯋꯥꯍꯩ ꯀꯌꯥ ꯍꯥꯏꯕꯤꯔꯝꯃꯤ꯫ ꯑꯁꯣꯝꯗꯅ ꯄꯥꯔꯤꯁꯨ ꯃꯌꯥꯝꯕꯒꯤ ꯈꯣꯡꯒꯨꯜ ꯂꯤꯗꯨꯅ ꯂꯥꯛꯄꯅ ꯂꯩꯕꯥꯛ ꯀꯌꯥ ꯂꯥꯟꯗꯨꯅ ꯂꯥꯛꯂꯤ꯫ ꯃꯁꯥꯁꯨ ꯋꯥꯕꯅ ꯂꯣꯏꯔꯦ꯫ ꯃꯁꯥꯁꯨ ꯅꯨꯡꯁꯥ ꯃꯔꯛꯇ ꯂꯥꯛꯄꯅ ꯋꯥꯕꯅ ꯂꯣꯏꯔꯝꯃꯤ꯫ ꯑꯁꯨꯝꯅ ꯃꯍꯥꯛꯅ ꯇꯣꯡꯂꯛꯄ ꯁꯒꯣꯜ ꯑꯗꯣ ꯃꯐꯝ ꯑꯃꯗ ꯄꯨꯟꯁꯤꯟꯗꯨꯅ ꯉꯥꯏꯍꯥꯛ ꯊꯝꯂꯒ ꯑꯆꯥ ꯑꯊꯛ ꯌꯥꯎꯔꯛꯄ ꯈꯥꯎ ꯑꯗꯨꯗꯒꯤ ꯀꯔꯤ ꯀꯔꯤꯅꯣ ꯈꯔ ꯌꯦꯡꯂꯒ ꯆꯥꯔꯝꯃꯤ꯫ ꯃꯥꯒꯤ ꯁꯒꯣꯜꯕꯨꯁꯨ ꯈꯔ ꯄꯤꯖꯔꯕ ꯃꯇꯨꯡ ꯎ ꯑꯃꯒꯤ ꯃꯈꯥꯗ ꯉꯥꯏꯍꯥꯛ ꯄꯣꯊꯥꯗꯨꯅ ꯂꯩꯕꯗꯒꯤ ꯋꯥꯃꯟꯗꯨꯅ ꯇꯨꯝꯊꯈꯤꯔꯝꯃꯤ꯫ ꯇꯟꯖꯥ ꯑꯁꯤꯗ ꯆꯤꯡꯗ ꯁꯤꯡ ꯆꯟꯕ ꯀꯥꯔꯨꯕ ꯃꯃꯥ ꯃꯆꯥ ꯑꯃꯅ ꯄꯥꯔꯤꯕꯨ ꯎꯔꯝꯃꯤ꯫ ꯄꯥꯔꯤꯗꯣ ꯌꯦꯡꯕꯗ ꯌꯥꯝꯅ ꯋꯥꯅ ꯃꯃꯥ ꯃꯆꯥ ꯑꯗꯨꯅ ꯎꯔꯝꯃꯤ꯫ ꯃꯃꯥ ꯃꯆꯥ ꯑꯗꯨꯅ ꯑꯁꯨꯝꯅ ꯋꯥꯔꯤ ꯁꯥꯅꯩ, "ꯅꯨꯄꯥꯁꯤꯕꯨ ꯐꯠꯇꯕ ꯃꯤꯅ ꯐꯨꯔꯒ ꯍꯨꯟꯗꯣꯛꯇꯨꯅ ꯊꯅꯝꯂꯤꯕꯖꯥꯠꯂꯣ?" ꯑꯁꯨꯝ ꯆꯪꯁꯤꯜꯂꯛꯄꯅ ꯄꯥꯔꯤꯅ ꯂꯩꯔꯤꯕ ꯃꯐꯝ ꯑꯗꯣ ꯌꯧꯁꯤꯜꯂꯛꯂꯤ꯫ ꯂꯩꯁꯥꯕꯤ ꯑꯗꯨꯅ ꯃꯃꯥꯗ ꯑꯣꯟꯁꯤꯟꯗꯨꯅ, "ꯏꯃꯥ, ꯅꯨꯄꯥ ꯑꯁꯤ ꯑꯩꯈꯣꯏꯒꯤ ꯌꯨꯝꯗ ꯄꯨꯔꯒ ꯅꯤꯡꯊꯤꯅ ꯂꯥꯌꯦꯡꯕꯤꯔꯁꯤꯔꯥ?" ꯃꯃꯥꯅ, "ꯍꯣꯏ ꯍꯣꯏ, ꯃꯗꯨꯅ ꯐꯔꯅꯤ ꯏꯕꯦꯝꯃ." ꯑꯁꯨꯝꯅ ꯍꯥꯏꯅꯔꯤꯉꯩ ꯉꯁꯥꯏ ꯃꯈꯩ ꯋꯥꯃꯟꯗꯨꯅ ꯇꯨꯝꯊꯈꯤꯕ ꯄꯥꯔꯤꯗꯣ ꯃꯤꯀꯞ ꯊꯣꯛꯂꯛꯂꯤ꯫
Magi mamangda miyai chalabi nupi amaga masak matong ningthijabi leisabi macha amaga leptuna leirambadu urami. Parina mikap thoglakpa asida leisabiduna mamada onsinduna asumna hairami. Ima nupa ase wakhal lakpa mali. Imana magi manakta changchinduna waram pumba amukta hangbiro. Mama adusu machana haibagi matung inna parigi manakta changduna asumna hanglai. Ibunga nangbu kari lebaktagi lakpano mafam asidana kari tawramliba. Masak amukta ukhidriba nupi ani lerambaduda parido ahanbada angakpa phawrambani. Umang asigi lairembi oiredra haina adubu magi manakta changsilaktuna wa hairakpa asidadi parina khalambado tayonarami. Parina asumna kumlai. Ima ai arapa mafam amadagi laksabani. Imingna pari haina kawi. Iyambagi khongol liba lakpani. Wamanduna mafam asida ngayhak pothaduna leirambadagi tumthakibani ima. Asumna thokiba thodok pumbagi warido jingnaba amata laitana ngasi khakta thengnariba misak khangdaba nupi aduda irami. Parigi wa si taraga leisabi adugi mamana. Ibunga ngasigidi aikhoigi yumda ahing leklo. Aikoi sune ichagi angamba mateng soidana pangge. Ahal nupi asigi wa si taraga parido harau harau adum yarami. Asum tauduna parina magi sagol punchilambadu lautoklaga makoi ahum mayum maikei panglakle. Lambida chatna parina ahal nupi aduda onsillaga hanglai. Imagi ming amadi ichalgi mingna kari kauba aduga kari thabaki mafam asida leirambano. Ahal nupi aduna khumlai. Imagi mingdi ibemhal kawi aduga nachalgi mingna leima kawi. Aikoi numit khudingi mafam asida singchanba hek chatli. Matang sana ibungoga thengnabani. Asumna wari saduna lakpana ibemhalgi yumsu yausilakli. Ngasaidagi leimado wari sariba aduda mahak yausilakti. Makoi ahum punna yum manungda changlakli. Ibemhalgi yum asi ka hena chawdi. Nungay yaifaba imung amasu nate. Mama macha khakta leibani. Mapuroiba nauna kainakrabani. Parina hangoi khidanaba ibemhalna hairaklami. Ibungo imagi yumse khara pikpani. Ibungo na kharadi hainararoi. Ibemagi wasi taraga parina amuk khumlai. Ima kaisu khandeda. Asumna numidangi chak ising charaba matung parigi ka tongana semduna lehalami. Asomdana sinthagi mawong matauda paikhombado asum nungsiba horakle. Manasu khangi madudi sinthana mabu thamoi sengna nungsijai haibase. Matang matam sabada paikhombagi asengba wapumba haidoke haina khalami. Asomda ningthau khambagi konungdani machanupi naitung pokchabido ningthau macha amana pamjaduna haina singnaba laklami. Machanupa anina konungda leitaba amadi thokliba thodok mayam asida haraufam khanglamdi. Matam khara leiraga laknaba khambana haibagi matung inna laklamba mising ado chatkirami. Tha kharasu haujinkre parisu mayambagi khongol liba toklamdi hanba leitana kirami. Leimagasu asum leminarakpana makhoi ani nungsinaraklami. Leimagi mamanasu khanglami madudi pariyase ningthau machani haibase. Aduna machaga nungsinai tabada mathamoida khara wajabadi phawrami. Asumna paikhombatu sinthagi mapaning thauda magi asengba saktam amadi mana mafam asida lakhibagi maram pumba haidokli. Sinthagi mapaning thaudo ngakpana loikre. Maramdi maya oigadoriba paikhombana konungi kaisum sangda matam sangna leibasi haujikta ningamlaktre. Mana paikhomba amadi pisakta otna henkiba mayamdo khaluraga. Sinthasu yamna haraurami. Paikhombase magi bor oiramba asida. Sinthagi mapaning thauna mi thaduna ningthau khambabu kauhalure. Amadi thokiba thodok pumbagi warisu liduna khanghalami. Haujikti amaga pau khangnabadagi ningthau khambana machayama paribusu magi mi thaduna kauhalami. Asumna paikhomba amadi sinthasu luhongli. Tha khara leiraga manau paribusu mana pamjariba leimaga punna punsi leipun semlami. Machanupa anigi thau loirakpada noma macha sintha lembibu mamau oinaba haiba laklamba ningthaudo kaurami. Aduga wa tanaduna machanupigi luhongbagi matamsu leplami. Matam khara leiraga sintha lembisu luhongkre. Haujikti macha ahumgi mathau mangam loirabada ningthau khambana macha ahal paikhombabu ningthaugi phamthol haple. Aduga macha paribuna luching purel haplami.
ꯑꯁꯨꯝꯅ ꯅꯣꯡꯃ ꯍꯧꯈꯤ ꯅꯤꯅꯤ ꯍꯧꯈꯤ ꯇꯧꯗꯨꯅ ꯄꯥꯏꯈꯣꯝꯕꯒꯤꯁꯨ ꯃꯆꯥꯅꯨꯄꯥ ꯑꯃ ꯐꯪꯖꯔꯤ꯫ ꯃꯆꯥꯒꯤ ꯃꯤꯡꯕꯨꯅ ꯁꯅꯥꯈꯣꯝꯕ ꯍꯥꯏꯅ ꯃꯤꯡꯊꯣꯜꯂꯤ꯫ ꯁꯤꯟꯊꯥꯒꯤ ꯃꯄꯥꯅꯤꯡꯊꯧꯅ ꯐꯥꯗꯨꯅ ꯀꯩꯁꯨꯝꯁꯪꯗ ꯊꯝꯈꯤꯕ ꯃꯇꯝꯗ ꯄꯥꯏꯈꯣꯝꯕꯅ ꯁꯅꯥꯈꯣꯝꯕ ꯀꯧꯏ ꯍꯥꯏꯈꯤꯕꯗꯣ ꯅꯤꯡꯁꯤꯡꯗꯨꯅ ꯁꯤꯟꯊꯥꯅ ꯃꯆꯥꯅꯨꯄꯥꯒꯤ ꯃꯤꯡꯕꯨ ꯁꯅꯥꯈꯣꯝꯕ ꯍꯥꯏꯅ ꯊꯣꯜꯂꯤꯕꯅꯤ꯫ ꯃꯅꯥꯎꯄꯥꯔꯤꯅ ꯃꯆꯥꯅꯨꯄꯤ ꯑꯃ ꯐꯪꯖꯗꯨꯅ ꯇꯥꯡꯅ ꯐꯪꯏ ꯍꯥꯏꯗꯨꯅ ꯃꯆꯥꯒꯤ ꯃꯤꯡꯕꯨ ꯇꯥꯡꯕꯤ ꯀꯧꯔꯝꯃꯤ꯫ ꯃꯆꯥꯅꯨꯄꯤ ꯁꯤꯟꯊꯥꯂꯦꯝꯕꯤꯁꯨ ꯅꯨꯡꯉꯥꯏꯅ ꯂꯩꯔꯝꯃꯤ꯫ ꯆꯍꯤ ꯀꯌꯥ ꯃꯆꯥ ꯃꯃꯧ ꯃꯁꯨꯒ ꯄꯨꯟꯅ ꯂꯩꯔꯝꯂꯕ ꯃꯇꯨꯡ ꯈꯝꯕꯁꯨ ꯇꯥꯏꯕꯪꯄꯥꯜ ꯊꯥꯗꯣꯛꯈꯤꯔꯝꯃꯤ꯫ ꯃꯄꯥꯅ ꯅꯤꯡꯊꯤꯅ ꯂꯩꯕꯥꯛ ꯉꯥꯛꯂꯝꯕꯗꯨꯒ ꯆꯞ ꯃꯥꯟꯅꯕ ꯃꯑꯣꯡꯗ ꯃꯆꯤꯟ ꯃꯅꯥꯎ ꯑꯅꯤ ꯆꯪꯗꯨꯅ ꯂꯩꯕꯥꯛ ꯉꯥꯛꯇꯨꯅ ꯅꯨꯡꯉꯥꯏꯅ ꯄꯥꯟꯈꯤꯔꯝꯃꯤ꯫